was a man with a dream, and he owns nothing. Broken, shattered, and lonely, but he believes in himself, and he believes in honesty. PDF ꯊꯥꯁꯅꯥ꯫ ꯃꯤꯠꯌꯦꯡꯗꯗꯤ ꯅꯨꯡꯁꯤꯕꯗꯤ ꯃꯥꯜꯂꯤ, ꯆꯤꯝꯕꯥꯜꯗꯅ ꯃꯔꯣꯜ ꯑꯃ ꯂꯣꯜꯂꯤ꯫ ꯅꯨꯡꯁꯤꯌꯦꯗꯤ ꯍꯥꯏꯔꯒ ꯊꯃꯣꯏꯗꯨꯗꯤ ꯄꯤꯌꯨ ꯌꯥꯗꯕ, ꯄꯥꯞꯅꯦꯗꯤ ꯍꯥꯏꯔꯒ ꯏꯃꯤꯠꯁꯤꯅ ꯎꯕ ꯐꯪꯗꯕ ꯄꯥꯞ ꯅꯪꯗꯤ꯫ ꯀꯩꯁꯥꯝꯄꯥꯠꯅꯤ ꯀꯩꯁꯥꯝꯄꯥꯠ, ꯀꯩꯁꯥꯝꯄꯥꯠꯅꯤ ꯀꯩꯁꯥꯝꯄꯥꯠ꯫ ꯑꯁꯥꯒꯤ ꯀꯣꯏꯂꯥꯁ ꯃꯊꯛꯇ ꯋꯥꯈꯜꯒꯤ ꯗꯥꯏꯅꯦꯃꯣ ꯎꯪꯕꯗꯤ ꯉꯟꯇꯥꯅ ꯕꯂꯞ ꯆꯥꯛꯆꯅꯤꯍꯦ ꯅꯪ꯫ ꯑꯁꯥꯖꯥꯎ ꯍꯦ ꯐꯨꯔꯥꯖꯥꯎ, ꯃꯪꯂꯥꯟꯗꯁꯨ ꯍꯤ ꯆꯐꯨ ꯀꯥꯎꯖꯅꯤꯍꯦ ꯅꯪ꯫ ꯈꯨꯗꯥꯡ ꯇꯠꯂꯕ ꯈꯣꯡꯒ꯭ꯔꯥꯎꯗꯨ ꯂꯩꯗꯨꯅ ꯌꯦꯞꯈꯠꯂꯤꯉꯩ ꯃꯇꯝꯗꯒꯤ ꯈꯟꯖꯔꯛꯄꯅꯤ ꯅꯪꯕꯨ꯫ ꯑꯄꯥꯝꯕ ꯅꯨꯄꯥ ꯈꯜꯂꯤꯉꯩ, ꯅꯨꯡꯁꯤꯕ ꯆꯤꯜꯍꯥꯎ ꯊꯤꯔꯤꯉꯩ, ꯑꯄꯥꯝꯕ ꯅꯨꯄꯥ ꯈꯜꯂꯤꯉꯩ, ꯅꯨꯡꯁꯤꯕ ꯆꯤꯜꯍꯥꯎ ꯊꯤꯔꯤꯉꯩ, ꯑꯣꯜ ꯑꯦꯖ ꯄꯦꯟꯁꯟ ꯐꯪꯖꯍꯧꯅꯤꯀꯣ꯫ ꯐꯧ ꯑꯔꯤꯕ ꯆꯥꯛ ꯂꯩꯁꯥꯕꯤ ꯑꯔꯤꯕ ꯃꯥꯏꯍꯤꯡ ꯀꯥꯏ꯫ ꯂꯤꯔ ꯂꯤꯔ ꯐꯖꯕꯗꯤ ꯂꯦꯝꯂꯩ ꯉꯥꯅꯤ ꯂꯦꯝꯂꯩ ꯉꯥ꯫ ꯌꯥꯍꯧ ꯉꯟꯕ ꯁꯦꯟꯗ꯭ꯔꯥꯡꯗꯤ ꯆꯦꯡ ꯃꯆꯪ ꯆꯥꯏ꯫ ꯇꯥꯟꯖꯥ ꯆꯥꯗ꯭ꯔꯒꯅ ꯅꯥꯎꯔꯤ ꯃꯔꯨ ꯆꯥꯏ꯫ ꯅꯥꯃꯩ ꯆꯔꯨꯅ ꯁꯝꯕ ꯃꯇꯝꯒꯤ ꯐꯦꯁꯟꯁꯨ ꯌꯥꯎꯗꯕ ꯅꯨꯄꯥꯗꯤ ꯃꯥꯟꯕ ꯅꯨꯄꯥꯗꯤ ꯅꯠꯇꯕ꯫ ꯂꯂꯥꯕꯨꯡꯕꯨ ꯆꯤꯡꯂꯥ, ꯗꯤꯖꯜ ꯑꯣꯇꯣꯕꯨ ꯑꯣꯇꯣꯔꯥ, ꯑꯔꯨꯞꯄ ꯁꯅꯥꯕꯨ ꯁꯅꯥꯔꯥ, ꯄꯠꯇꯠꯄ ꯅꯨꯄꯥꯕꯨ ꯅꯨꯄꯥꯔꯥ꯫ ꯆꯍꯤ ꯀꯨꯝꯑꯣꯟꯅ ꯂꯥꯛꯄꯗ ꯈꯣꯌꯨꯝ ꯂꯩꯌꯥꯝ ꯐꯥꯎꯕ ꯅꯣꯡꯃꯇꯁꯨ ꯍꯔꯥꯎꯏ꯫ ꯅꯪꯒꯤ ꯁꯨꯒꯠꯄ ꯃꯥꯏꯊꯣꯡꯗꯤ ꯅꯣꯡꯃꯇꯁꯨ ꯍꯔꯥꯎꯗꯦ꯫ ꯅꯨꯄꯤꯗꯤ ꯃꯈꯜ ꯌꯥꯝꯃꯤ, ꯅꯨꯄꯤ ꯆꯔꯣꯏ, ꯅꯨꯄꯤ ꯀ꯭ꯋꯥ, ꯅꯨꯄꯤ ꯃꯃꯥ꯫ ꯇꯩꯁꯤꯟ ꯌꯦꯛꯁꯤꯟꯕ ꯌꯥꯎꯗꯕ ꯅꯨꯄꯤ ꯃꯃꯥꯗꯣ ꯄꯥꯝꯖꯩ꯫ ꯅꯨꯄꯤꯒꯤ ꯑꯁꯦꯡꯕ ꯁꯛꯇꯝꯗꯤ ꯌꯥꯍꯧꯔꯛꯄꯗ ꯌꯦꯡꯖꯍꯧ꯫ ꯆꯥꯛꯈꯥꯎꯒꯤ ꯃꯃꯤꯗꯤ ꯃꯥꯏꯊꯣꯡꯗ ꯇꯥꯏ꯫ ꯆꯥꯛꯈꯥꯎ ꯁꯣꯛꯂꯕꯗꯤ ꯃꯥꯏꯊꯣꯡꯁꯨ ꯃꯥꯍꯤꯡ ꯀꯥꯏ꯫ ꯑꯌꯨꯛꯁꯨ ꯆꯔꯥ ꯍꯦꯟꯕ, ꯅꯨꯃꯤꯗꯥꯡꯁꯨ ꯊꯣꯡꯗꯕ꯫ ꯂꯥꯏꯔ ꯃꯆꯥ ꯈꯝꯕꯩ ꯄꯨꯟꯁꯤꯕꯨ ꯄꯨꯟꯁꯤꯔꯥ? ꯁꯨꯄꯔ ꯐꯥꯏꯟꯕꯨ ꯆꯦꯡꯂꯥ, ꯀꯧꯇꯥ ꯉꯥꯕꯨ ꯉꯥꯔꯥ, ꯁꯪꯒꯣꯝ ꯁꯅꯥꯕꯨ ꯃꯤꯠꯂꯥ, ꯕꯦꯁꯣꯟꯒꯤ ꯄꯥꯛꯅꯝꯕꯨ ꯄꯤꯖꯥꯔꯥ? ꯅꯨꯡꯁꯤꯌꯦꯗꯤ ꯍꯥꯏꯔꯒ ꯊꯃꯣꯏꯗꯨꯗꯤ ꯄꯤꯌꯨ ꯌꯥꯗꯕ꯫ ꯄꯥꯠꯅꯤ ꯅꯪꯅꯦꯗꯤ ꯍꯥꯏꯔꯒ ꯏꯃꯤꯠꯁꯤꯅ ꯎꯕ ꯐꯪꯗꯕ ꯄꯥꯠ ꯅꯪꯗꯤ꯫ ꯀꯩꯁꯥꯝꯄꯥꯠꯅꯤ ꯀꯩꯁꯥꯝꯄꯥꯠ꯫ ꯑꯁꯥꯒꯤ ꯀꯣꯏꯂꯥꯁ ꯃꯊꯛꯇ ꯋꯥꯈꯜꯒꯤ ꯗꯥꯏꯅꯦꯃꯣ ꯎꯪꯕꯗꯤ ꯉꯟꯇꯥꯅ ꯕꯂꯞ ꯆꯥꯛꯆꯔꯤꯍꯦ ꯅꯪ꯫ ꯄꯥꯠꯅꯦꯗꯤ ꯍꯥꯏꯔꯒ ꯏꯃꯤꯠꯁꯤꯅ ꯎꯕ ꯐꯪꯗꯕ ꯄꯥꯠ ꯀꯩꯁꯥꯝꯄꯥꯠꯅꯤ ꯀꯩꯁꯥꯝꯄꯥꯠ, ꯀꯩꯁꯥꯝꯄꯥꯠꯅꯤ ꯀꯩꯁꯥꯝꯄꯥꯠ꯫ ꯃꯌꯥꯏ ꯊꯪꯕꯗ ꯆꯝꯄ꯭ꯔꯥꯗꯣ ꯈꯥꯏꯃꯟꯈ꯭ꯔꯦ꯫ ꯂꯣꯏ ꯇꯣꯏꯕ ꯇꯥꯔꯦ꯫ ꯎꯪꯕ ꯃꯥꯟꯅꯍꯜꯂꯣ꯫ ꯒꯥꯔꯤꯅꯦꯅ ꯍꯦꯂꯤꯀꯣꯞꯇꯔ ꯁꯥꯏꯂꯦꯟꯁꯔ ꯌꯥꯗꯕ ꯍꯦꯛ ꯃꯥꯜꯂꯗꯅ꯫ ꯑꯣ, ꯖꯒꯣꯏꯗꯣ ꯍꯌꯦꯡ ꯁꯥꯗꯣꯏꯅꯦ꯫ ꯀꯔꯤꯅꯣ ꯈꯪꯗꯦꯃꯤ꯫ ꯁꯥꯎ, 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 ꯁꯥꯎ꯫ ꯉꯁꯤꯗꯤ ꯂꯣꯏꯁꯤꯜꯂꯁꯤ꯫ ꯈꯥꯏꯕꯗ ꯈꯔ ꯈꯔꯕꯨꯗꯤ ꯃꯨꯛ ꯍꯥꯔꯤ꯫ ꯑꯗꯣ ꯑꯗꯨꯝ ꯁꯥꯖꯜꯂꯁꯤꯀꯣ꯫ ꯄꯣꯊꯥꯔꯣ, ꯄꯣꯊꯥꯔꯣ, ꯄꯣꯊꯥꯔꯣ꯫ ꯁꯤ ꯑꯣꯏꯗꯤ ꯌꯥꯔꯅꯤꯗ, ꯍꯥ? ꯌꯦꯠ ꯑꯣꯏꯕꯨꯗꯤ ꯈꯔ ꯀꯨꯡꯁꯤꯟꯅꯔꯤ, ꯑꯗꯣ ꯄꯥꯡꯅ ꯁꯥꯟꯅꯕ ꯑꯗꯨꯝ ꯇꯧꯈꯤ ꯇꯥꯕꯅꯤ꯫ ꯗꯥ ꯐꯔꯥꯕ, ꯍꯩ ꯃꯍꯤ ꯊꯛꯁꯦ꯫ ꯗꯥ ꯁꯅꯥꯁꯨ ꯊꯛꯁꯦ꯫ ꯏꯕꯦꯝꯃ, ꯅꯣꯏꯅ ꯑꯌꯨꯛꯁꯤꯗ ꯍꯩ ꯃꯍꯤ ꯄꯤꯊꯛꯏꯁꯦ ꯆꯈꯥꯎꯁꯦ ꯂꯣꯏ ꯁꯦꯒꯥꯏ ꯇꯥꯔꯦꯍꯦ꯫ ꯏꯁꯤꯡ ꯒꯤꯂꯥꯁ ꯑꯝꯇ ꯄꯤꯔꯛꯑꯣ, ꯍꯥꯟꯅ ꯂꯥꯏꯅꯤꯡ ꯊꯥꯍꯧꯒꯦ꯫ ꯉꯔꯥꯡ ꯅꯨꯡꯗꯥꯡ ꯁꯨꯒꯠꯂꯨꯕꯒꯤꯕ ꯃꯅꯤꯟ ꯈꯔ ꯂꯩꯔꯤ꯫ ꯑꯁ, ꯁꯨꯒꯠꯅꯤꯡꯈ꯭ꯔ ꯄꯣꯠꯅꯤ꯫ ꯅꯁꯥꯒꯗꯣ ꯑꯃꯠꯇ ꯐꯔꯔꯣꯏꯌꯦ꯫ ꯆꯥꯕ ꯊꯛꯄꯗꯣ ꯈꯔ ꯍꯜꯂꯣ꯫ ꯅꯨꯄꯤꯅꯒ ꯑꯃꯠꯇ ꯂꯩꯌꯨ ꯌꯥꯔꯣꯏꯗ꯫ ꯅꯨꯄꯤꯕꯨꯗꯤ ꯂꯩꯔꯦꯗ꯫ ꯀꯥꯏꯗꯒꯤ? ꯑꯉꯥꯎꯕꯤ ꯑꯃꯈꯛ ꯀꯟꯅ ꯂꯥꯏꯌꯦꯡꯉꯤꯌꯦ, ꯑꯗꯨ ꯐꯔ ꯂꯧꯔꯒꯦ꯫ ꯃꯥꯃꯥ, ꯍꯩ ꯃꯍꯤ ꯊꯛꯁꯦ꯫ ꯑꯉꯥꯡꯈꯩꯁꯨ ꯑꯃꯨꯛ ꯌꯦꯜꯂꯛꯀꯦꯀꯣ꯫ ꯏꯅꯦ ꯍꯣꯏꯁꯨ ꯃꯌꯨꯝꯗ ꯖꯒꯣꯏ ꯇꯝꯃꯒ꯫ ꯏꯅꯦ, ꯀꯔꯤꯅꯣ? ꯁꯦ, ꯍꯩ ꯃꯍꯤ ꯊꯛ꯫ ꯍꯩ, ꯆꯥꯇꯣꯝꯕꯤ! ꯃꯁꯤ ꯖꯦꯂꯔꯁꯦ ꯑꯃꯨꯛ ꯊꯣꯛꯂꯛꯑꯦꯅꯦ꯫ ꯑꯦꯗꯚꯥꯏꯁ ꯇꯧꯊꯔꯛꯑꯅꯤ꯫ ꯌꯨꯝꯁꯪꯁꯦ ꯑꯁ꯭ꯋꯥꯏꯐꯥꯎꯗ ꯄꯨꯊꯣꯛꯈꯤꯒꯦ꯫ ꯃꯁꯥꯁꯦ ꯑꯃꯨꯛꯇ ꯁꯦꯡꯗꯣꯛꯎꯈꯤꯒꯦ꯫ ꯆꯥꯕ ꯇꯨꯝꯗ꯭ꯔꯕ꯭ꯔꯥ ꯀꯔꯤꯅꯣ ꯈꯪꯗ꯭ꯔꯦꯅꯦ꯫ ꯍꯟꯗꯛ ꯃꯔꯛꯁꯦ ꯃꯈꯣꯡ ꯍꯥꯝꯕꯁꯦ ꯃꯇꯝ ꯅꯥꯏꯗ꯭ꯔꯦꯅꯦꯍꯦ꯫ ꯍꯩ! ꯏꯆꯥ ꯁꯥ! ꯅꯈꯣꯏ ꯖꯒꯣꯏ ꯁꯥꯗꯣꯏꯁꯤ ꯍꯌꯦꯡ ꯅꯠꯇ꯭ꯔꯥ? ꯍꯥ? ꯍꯣꯏ, ꯄꯥꯕꯨꯡ꯫ ꯑꯩꯈꯣꯏꯗꯤꯅꯦ, ꯑꯦꯛꯇꯤꯚ ꯁꯥꯔꯚꯤꯁꯇ ꯂꯩꯔꯛꯄꯅꯤꯅ ꯃꯇꯝꯁꯦ ꯉꯥꯛꯅ ꯆꯠꯄ ꯉꯝꯗꯕ ꯃꯤꯁꯦ ꯄꯥꯕꯨꯡ ꯌꯥꯅꯤꯡꯗꯦ꯫ ꯅꯠꯇꯦ, ꯍꯌꯦꯡ ꯄꯨꯡ ꯀꯌꯥꯗꯅꯣ ꯖꯒꯣꯏ ꯁꯥꯗꯣꯏꯁꯦ? ꯄꯥꯕꯨꯡ, ꯄꯨꯡ 6 ꯑꯗꯥꯏꯗꯒꯤ ꯍꯧꯔꯕ ꯌꯥꯏ꯫ ꯍꯧꯔꯕ ꯌꯥꯏ ꯍꯥꯏꯕꯗꯣ ꯍꯥꯏꯕ ꯌꯥꯗꯦ꯫ ꯐꯤꯛꯁ ꯍꯥꯏꯒꯗꯕꯅꯤꯀꯣ꯫ ꯍꯣꯏ ꯄꯥꯕꯨꯡ, ꯄꯨꯡ 6ꯇꯣ ꯐꯤꯛꯁꯇ ꯍꯧꯅꯕ ꯑꯩꯈꯣꯏ ꯀꯃꯤꯇꯤꯗ ꯍꯥꯏꯅꯖꯔꯒꯦ꯫ ꯑꯗꯨꯗꯤ ꯄꯨꯡ 3 ꯇꯥꯕ ꯃꯇꯝꯗ ꯃꯃꯥ ꯃꯄꯥ ꯑꯣꯏꯕꯁꯤꯡꯅ ꯑꯉꯥꯡꯁꯤꯡꯗꯣ ꯄꯨꯔꯛꯀꯗꯕ꯫ ꯄꯨꯂꯞ 144 ꯊꯝꯖꯤꯟꯈ꯭ꯔꯦ꯫ ꯑꯗꯨꯗꯤ ꯃꯄꯥꯟꯒ ꯑꯃꯨꯛ ꯊꯣꯛ ꯌꯥꯔꯣꯏꯗꯣꯔꯤꯅꯦ꯫ ꯄꯥꯝꯕꯩ ꯂꯩꯇꯦ, ꯍꯟꯖꯟ ꯇꯥꯕꯅꯤ꯫ ꯆꯥꯇꯣꯝꯕꯤ꯫ ꯄꯥꯕꯨꯡ꯫ ꯍꯧꯖꯤꯛ ꯄꯨꯡ 8ꯒ ꯃꯤꯅꯤꯠ 15 ꯆꯠꯂꯦ꯫ ꯄꯨꯡ 9 ꯆꯞ ꯆꯥꯅ ꯑꯩ ꯍꯜꯂꯛꯀꯅꯤ꯫ 9ꯒ ꯃꯤꯅꯤꯠ ꯃꯈꯥꯏ ꯐꯥꯎꯕꯒꯤ ꯃꯅꯨꯡꯗ ꯍꯛꯆꯥꯡ ꯁꯦꯡꯗꯣꯛ ꯈꯣꯠꯇꯣꯛꯄ ꯂꯣꯏꯔꯒ ꯆꯥꯛ ꯏꯁꯤꯡ ꯆꯥꯒꯅꯤ꯫ ꯅꯆꯦ ꯅꯕꯥꯅꯤꯅ ꯉꯝꯅꯕ ꯍꯣꯠꯅꯔꯝꯃꯨꯀꯣ꯫ ꯍꯣꯏ, ꯄꯥꯕꯨꯡ꯫ ꯒꯣ, ꯒꯣ, ꯌꯨꯝꯁꯪ꯫ ꯒꯣ, ꯍꯩ, ꯍꯩ, ꯍꯩ꯫ ꯑꯣꯖꯥ, ꯑꯣꯖꯥ, ꯈꯨꯔꯨꯝꯖꯔꯤ꯫ ꯉꯁꯤ ꯐꯖꯅ ꯄꯣꯊꯥꯔꯣꯀꯣ꯫ ꯍꯌꯦꯡ ꯖꯒꯣꯏ ꯐꯖꯅ ꯁꯥꯅꯕ꯫ ꯆꯠꯂꯨꯈꯤꯒꯦ, ꯆꯣ, ꯆꯣ, ꯆꯣ꯫ ꯂꯣꯏꯁꯜꯂꯁꯤ꯫ ꯇꯝꯐꯥ, ꯅꯣꯏ ꯄꯥꯕꯨꯡꯁꯤꯗꯤ ꯄꯨꯔꯥ ꯁ꯭ꯇ꯭ꯔꯤꯛꯅꯤꯍꯦ꯫ ꯅꯣꯏ ꯖꯦꯂꯔꯁꯤ ꯀꯥꯏꯗꯅꯣꯃ ꯇ꯭ꯔꯥꯟꯁꯐꯔ ꯊꯥꯗ꯭ꯔꯗꯤ ꯅꯣꯏ ꯌꯥꯝ ꯋꯥꯗꯣꯔꯤꯕꯨ꯫ ꯑꯩꯈꯣꯏ ꯄꯥꯕꯨꯡꯒꯤ ꯇꯥꯏꯃꯤꯡꯁꯦ ꯍꯦꯛ ꯁꯣꯏꯔꯕ ꯑꯩꯈꯣꯏ ꯑꯗꯨꯝ ꯅꯨꯡ ꯌꯥꯜꯂꯦ꯫ ꯇꯝꯐꯥ, ꯅꯣꯏ ꯆꯦꯗꯣ ꯍꯌꯦꯡ ꯖꯒꯣꯏ ꯁꯣꯏꯗꯅ ꯂꯥꯛꯑꯣ ꯍꯥꯏꯌꯨ꯫ ꯀꯣ? ꯑꯗꯨꯒꯤꯗꯤ ꯑꯩ ꯂꯩꯁꯤꯗꯤ, ꯑꯩꯅ ꯁꯣꯏꯗꯅꯕ ꯑꯗꯨꯝ ꯇꯧꯔꯛꯑꯒꯦ꯫ ꯃꯦꯖꯔ ꯂꯥꯟꯉꯝꯕ꯫ ꯆꯤꯆꯦ! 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 ꯅꯪꯅꯅꯦ, ꯐꯦꯁꯕꯨꯛꯇꯨꯗ ꯑꯗꯨꯝ ꯉꯥꯎꯗꯨꯅ ꯂꯩꯔꯣ꯫ ꯆꯥꯛꯇꯣ ꯈꯔ ꯂꯣꯏꯁꯤꯟꯕꯤꯔꯝꯕ ꯌꯥꯕꯅꯦ꯫ ꯄꯥꯕꯨꯡ ꯂꯥꯛꯄꯅ ꯍꯥꯜꯂꯅꯤꯌꯦ꯫ ꯑꯩꯈꯣꯏꯅꯤ ꯉꯁꯤ ꯀ꯭ꯋꯥꯇꯔ ꯀꯥ ꯇꯥꯅꯤꯀꯣ꯫ ꯁꯤ ꯐꯣꯇꯣꯁꯤꯕꯨ ꯀꯅꯥꯅꯣ? ꯃꯦꯖꯔꯅꯦ, ꯁ꯭ꯃꯥꯔꯠ ꯑꯣꯏꯗ꯭ꯔꯣ? ꯅꯪꯗꯤꯅꯦ, ꯑꯥꯔꯃꯤ ꯃꯦꯖꯔꯗꯨꯗ ꯑꯗꯨꯝ ꯉꯥꯎꯗꯨꯅ ꯂꯩꯔꯣ꯫ ꯗꯥ ꯊꯥꯁꯅꯥꯒꯤꯗꯤ ꯀꯔꯤꯝ ꯈꯜꯂꯨꯔꯅꯨ꯫ ꯅꯪꯅꯦ, ꯅꯔꯥ ꯂꯪꯖꯟꯗꯅ ꯇꯣꯛꯆꯔꯅꯤꯀꯣ꯫ ꯑꯗꯨ ꯆꯤꯆꯦ, ꯗꯥ ꯊꯥꯁꯅꯥꯅꯅꯦ, ꯍꯌꯦꯡ ꯖꯒꯣꯏ ꯌꯦꯡꯕ ꯂꯥꯛꯇꯕ ꯌꯥꯗꯦ ꯍꯥꯏꯔꯛꯄꯅꯦ꯫ ꯑꯦ, ꯍꯌꯦꯡꯂꯣ ꯃꯣꯏ ꯖꯒꯣꯏꯁꯦ? ꯑꯗꯨꯗꯤ ꯉꯁꯤꯅ ꯖꯒꯣꯏ ꯇꯝꯕ ꯂꯣꯏꯔꯦ? ꯂꯣꯏꯔꯕꯅꯦ꯫ ꯐꯔꯦꯗ, ꯋꯥꯏ ꯁꯪꯉꯦ꯫ ꯙꯣꯂꯣꯛ ꯃꯈꯣꯟ ꯇꯥꯅꯤꯡꯗꯕꯅ ꯁꯤꯔꯕꯅꯦ꯫ ꯏꯅꯦ ꯄꯤꯁꯛꯅꯅꯦ ꯍꯥꯏꯃꯟꯕꯗꯒꯤ ꯁꯨꯃꯥꯡ ꯋꯥꯏꯍꯟꯈꯤꯕꯩ ꯋꯥꯅꯤ꯫ ꯑꯩꯗꯤ ꯌꯥꯖꯅꯤꯡꯗꯕꯅꯦ꯫ ꯑꯩꯈꯣꯏ ꯄꯥꯕꯨꯡꯁꯤꯅ ꯀꯥꯏꯗꯩꯅꯣ ꯍꯦꯛ ꯌꯥꯊꯣꯛꯎꯗꯅ ꯍꯥꯏ ꯉꯝꯗ ꯇꯧꯏꯅꯦ꯫ ꯕꯦꯝꯃ! ꯄꯥꯕꯨꯡ ꯂꯥꯛꯑꯦ! ꯕꯦꯝꯃ! ꯕꯦꯝꯃ! ꯗꯥ ꯁꯅꯥ, ꯁꯤ ꯌꯧꯔꯗꯤ ꯌꯥꯔꯅꯤ꯫ ꯑꯩ ꯑꯗꯨꯝ ꯆꯪꯖꯈ꯭ꯔꯒꯦ꯫ ꯇꯝꯐꯥ, ꯑꯩ ꯉꯁꯤꯗꯤ ꯊꯋꯥꯏ ꯅꯨꯡꯉꯥꯏꯇꯦ꯫ ꯑꯗꯣ ꯑꯩ ꯊꯋꯥꯏ ꯅꯨꯡꯉꯥꯏꯇꯦꯁꯦ ꯅꯣꯏ ꯏꯆꯦꯗꯒꯗꯤ ꯇꯝꯃꯨꯅꯨꯀꯣ꯫ ꯇꯝꯐꯥ, ꯅꯣꯏ ꯗꯥ ꯁꯅꯥꯁꯦ ꯅꯣꯏ ꯆꯦ ꯂꯥꯛꯀꯅꯦꯅ ꯌꯥꯝ ꯑꯁꯥ ꯇꯧꯖꯕꯅꯦ꯫ ꯑꯗꯣ ꯕꯤꯟꯗꯥ ꯑꯣꯜꯂꯦ꯫ ꯅꯣꯏ ꯆꯦꯁꯦ 99ꯅ ꯆꯤꯛꯄ ꯂꯤꯟ ꯂꯗꯨꯒꯤꯗꯣ, 4ꯗ ꯍꯟꯊꯕꯗꯣ ꯑꯗꯨꯅꯤ꯫ ꯗꯥ ꯐꯔꯥꯕꯒꯤ ꯃꯥꯟꯁꯤꯗꯤ ꯑꯔꯣꯏꯕꯤꯅꯤꯍꯦ꯫ ꯑꯗꯣ ꯅꯣꯏ ꯆꯦ ꯂꯥꯛꯄ꯭ꯔꯥ ꯌꯦꯡꯕꯗꯕꯀꯣ, ꯅꯣꯏ ꯗꯥ ꯁꯅꯥꯁꯦ ꯕꯥꯁꯤꯒ ꯑꯃ ꯈꯣꯡꯉꯨ ꯌꯥꯗ꯭ꯔꯕꯅꯤ꯫ ꯑꯉꯥꯡ ꯖꯒꯣꯏ ꯁꯥꯔꯤꯒꯁꯦ ꯂꯣꯏ ꯀꯥꯎꯈ꯭ꯔꯕ꯫ ꯇꯝꯐꯥ, ꯅꯣꯏ ꯆꯦꯗꯣ ꯌꯥꯝ ꯃꯨꯛꯀꯅꯨ ꯍꯥꯏꯌꯨ꯫ ꯑꯩꯈꯣꯏꯗꯤꯅꯦ, ꯂꯥꯏ ꯇꯤꯟꯒ ꯁꯝꯅꯕ ꯃꯤꯅꯤꯅꯦꯕ꯫ ꯂꯥꯏꯅꯁꯨ ꯌꯥꯝ ꯆꯥꯜꯂꯤ꯫ ꯂꯥꯏꯅꯤꯡꯊꯧ ꯂꯥꯏꯔꯦꯝꯕꯤꯗꯕ ꯂꯐꯣꯏ ꯂꯐꯥꯡ ꯀꯠꯂꯒꯕ ꯐꯖꯅ ꯍꯥꯏꯖꯔꯒ, ꯅꯣꯏ ꯆꯦ ꯃꯥꯏꯕꯤ ꯑꯣꯜꯍꯜꯂꯨꯔꯣ꯫ ꯅꯣꯏ ꯆꯦꯗꯣ ꯑꯩꯈꯣꯏ ꯃꯌꯥꯝ ꯄꯨꯜꯂꯒꯕ ꯂꯥꯏꯕꯨꯡ ꯈꯨꯗꯤꯡꯒꯤ ꯊꯥꯀꯠꯇ, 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 ꯊꯥꯀꯠꯇ ꯈꯞꯇꯅ ꯂꯩꯔꯗꯤꯕ꯫ ꯅꯣꯏ ꯄꯥꯒꯗꯣ ꯇꯥꯏꯔꯦꯟ ꯃꯁꯥ ꯄꯥꯏꯔ ꯆꯦꯜꯂꯛꯀꯅꯤꯅꯦ꯫ ꯗꯥ ꯐꯔꯥꯕ, ꯑꯗꯨꯃꯥꯏꯅꯗꯤ ꯇꯧꯕꯤꯅꯨꯗ꯫ ꯇꯧꯔꯣꯏꯗ꯫ ꯑꯩꯅ ꯐꯅ ꯁꯥꯎꯔꯕꯁꯨ ꯀꯟꯕꯤꯅꯕ ꯑꯃ ꯂꯩꯔꯤꯁꯤꯗꯤ꯫ ꯗꯥ ꯁꯅꯥ, ꯆꯪꯈ꯭ꯔꯒꯦ꯫ ꯅꯨꯡꯉꯥꯏꯇꯕ ꯀꯔꯤꯝ ꯈꯜꯂꯨꯔꯅꯨꯗ꯫ ꯑꯩ ꯂꯩꯔꯤꯁꯤꯗꯤ꯫ ꯃꯅꯥꯎꯅꯨꯄꯤ ꯑꯩꯅ ꯗꯥ ꯁꯅꯥꯒꯤꯗꯃꯛꯇ ꯂꯦꯞꯂꯤꯁꯤꯗꯤ꯫ ꯅꯪꯁꯨ ꯂꯦꯞꯄꯤꯗ ꯍꯥꯏ꯫ ꯍꯦꯛꯇ ꯐꯝꯗꯅ ꯂꯩꯔꯝꯃꯤ꯫ ꯅꯣꯏ ꯆꯦꯗꯣ ꯁꯅꯥꯎꯆꯥ ꯆꯤꯡꯗꯧꯅ ꯆꯤꯡꯉ ꯄꯣꯔꯛ ꯌꯥꯏꯅꯦ ꯅꯪꯅ꯫ ꯅꯣꯏ ꯆꯦꯅ ꯑꯩꯒꯤ ꯀꯔꯤꯝ ꯈꯟꯕꯤꯗꯦ꯫ ꯁꯤꯗꯅꯦ ꯑꯩꯅ ꯍꯤꯡ ꯀꯥꯔꯤꯁꯦ꯫ ꯍꯣꯏꯕ, ꯑꯩ ꯐꯅꯕ ꯂꯣꯏꯅ ꯁꯤꯜꯂꯒꯦꯕ꯫ ꯑꯗꯣ ꯑꯩ ꯆꯪꯈ꯭ꯔꯒꯦꯀꯣ꯫ ꯆꯪꯉꯣ, ꯆꯪꯉꯣ꯫ ꯑꯦ ꯇꯝꯐꯥ, ꯑꯉꯥꯡꯁꯤꯡꯒꯤ ꯑꯋꯥꯠꯄꯗꯣ ꯅꯪ ꯈꯔ ꯈꯣꯝꯖꯤꯜꯂꯝꯃꯨ꯫ ꯑꯩ ꯍꯌꯦꯡ ꯕꯥꯔꯗꯦꯅꯦꯕ꯫ ꯑꯩ ꯏꯃꯥꯟꯅꯕꯒ ꯄꯨꯜꯂꯒꯅꯦ ꯑꯝꯇ ꯁꯨꯒꯠꯀꯦ꯫ ꯍꯣꯏ, ꯗꯥ ꯐꯔꯥꯕ꯫ ꯊꯥꯁꯅꯥ, ꯅꯪꯒꯤ ꯔꯣꯃꯥꯟꯁꯁꯦ ꯁ꯭ꯂꯣ ꯌꯥꯝ ꯆꯠꯃꯜꯂꯦ꯫ ꯁꯦꯟ ꯈꯔ ꯊꯥꯗꯧ꯫ ꯑꯗꯨꯒꯅꯦ, ꯃꯣꯕꯥꯏꯜ ꯑꯃ ꯂꯩꯌꯨ꯫ ꯃꯅꯥꯎꯅꯨꯄꯤꯗ ꯄꯥꯎꯊꯥꯡ ꯄꯤꯕꯗꯨꯅꯗꯤꯅꯦ ꯀꯔꯤꯝꯇ ꯀꯥꯟꯅꯔꯔꯣꯏ꯫ ꯂꯨꯄꯥ 10 ꯄꯤꯕ ꯔꯤꯆꯥꯔꯖ ꯑꯃ ꯂꯩꯔꯒꯅꯦ, ꯃꯁꯥꯗ ꯗꯥꯏꯔꯦꯛ ꯍꯦꯛꯇ ꯊꯣꯝꯃꯨ꯫ ꯃꯗꯨꯗꯕꯨ ꯂꯦꯛꯊꯗ꯭ꯔꯕ, ꯐꯔꯥꯕ ꯑꯩ ꯅꯪꯒꯤ ꯅꯈꯨꯠꯇ ꯁꯤꯕꯤꯒꯦ꯫ ꯑꯗꯨꯒꯅꯦ, ꯅꯪꯅ ꯑꯩꯒꯤ ꯕꯩꯇ ꯑꯣꯏꯌꯨ꯫ ꯅꯨꯄꯤ ꯍꯥꯏꯕꯁꯤꯗꯤꯕ ꯍꯩꯁꯤꯡꯅ ꯂꯣꯏꯅꯒꯗꯕꯅꯤ꯫ Time to time, adjuster of the pastor. ꯑꯗꯨꯒꯤ ꯈꯨꯗꯝꯗꯨꯅ ꯀꯩ ꯍꯥꯏꯕ? ꯇꯥꯏꯝ ꯇꯨ ꯇꯥꯏꯝ ꯑꯦꯗꯖꯁꯇꯔ ꯍꯥꯏꯕꯗꯤꯅꯦ, ꯃꯇꯝ ꯃꯇꯝꯗꯨꯒꯤ ꯅꯨꯄꯤꯗꯣ ꯂꯣꯏꯅꯕ ꯍꯩꯒꯗꯕ꯫ ꯅꯪꯅꯅꯦ, ꯂꯥꯏꯕꯨꯡꯗꯅꯦ, ꯕꯥꯁꯤ ꯅꯨꯡꯁꯤ ꯈꯔ ꯈꯣꯡꯉꯤꯕꯅꯦꯅ ꯇꯧꯔꯤꯕꯁꯤꯅ ꯏꯃꯨꯡꯒꯤ ꯉꯥꯆꯦꯞ ꯊꯨꯝꯆꯦꯞ ꯈꯔꯗꯤ ꯄꯨꯅꯔꯦ꯫ ꯍꯧꯖꯤꯛꯀꯤ ꯃꯇꯝ ꯑꯁꯤꯗꯗꯤꯅꯦ, ꯂꯦꯝꯅ ꯂꯩꯕ ꯈꯛ ꯌꯥꯗ꯭ꯔꯕꯅꯤ꯫ ꯅꯙꯧꯗꯨꯅ ꯂꯩꯖꯔꯝꯃꯕꯗꯤ ꯅꯪꯅ ꯉꯁꯤ ꯕꯥꯁꯤ ꯈꯣꯡꯕꯁꯤꯗ ꯀꯌꯥꯝ ꯍꯔꯥꯎꯖꯅꯤ꯫ ꯅꯪꯅ ꯄꯥꯏꯔꯤꯕ ꯕꯥꯁꯤꯗꯣ ꯅꯙꯧꯅ ꯈꯣꯡꯉꯝꯕꯅꯤ꯫ ꯌꯥꯝꯅ ꯆꯦꯛꯁꯤꯟꯅ ꯅꯙꯧꯃꯛꯅꯦ ꯈꯟꯅ ꯁꯦꯟꯅꯧꯀꯣ꯫ ꯏꯃꯥ, ꯁꯤ ꯁꯤꯟꯐꯝꯁꯤ ꯀꯨꯏꯅ ꯄꯥꯏꯔꯗꯤ ꯍꯤꯡꯗꯧ ꯃꯥꯟꯗꯦꯗ, ꯄꯨꯟꯁꯤꯗꯧ ꯃꯥꯟꯗꯦ꯫ ꯃꯁꯤ ꯃꯍꯩ ꯂꯝꯁꯤꯅꯤ꯫ ꯑꯁꯃꯥ ꯅꯥꯔꯒꯕ ꯇꯠꯇꯅꯕ꯫ ꯏꯃꯥ, ꯑꯩꯈꯣꯏꯗꯧꯗꯣ ꯑꯁꯃꯥ ꯅꯥꯔ ꯇꯠꯈꯤꯗꯥꯏꯅꯦ? ꯆꯨꯝꯕ꯭ꯔꯣ? ꯅꯙꯧꯗꯨꯗꯤ ꯑꯁꯃꯥ ꯇꯧꯔ ꯁꯤꯕ ꯅꯠꯇꯦꯅꯦ꯫ ꯃꯩꯈꯨ ꯈꯔ ꯁꯤꯖꯤꯟꯅꯈꯤꯕꯗꯒꯤ ꯁꯤꯈꯤꯕꯅꯤꯅꯦ꯫ ꯏꯃꯥ, ꯑꯩꯈꯣꯏ ꯄꯥꯎꯡꯗꯤ ꯕꯥꯁꯤ ꯈꯣꯡ ꯍꯩꯇ꯭ꯔꯣ? ꯍꯩꯕꯅꯤ꯫ ꯃꯥꯁꯨ ꯌꯥꯝꯅ ꯊꯋꯥꯏ ꯌꯥꯎꯖꯕꯅꯤ꯫ ꯑꯗꯨꯕꯨ ꯒꯣꯔꯃꯦꯟꯒꯤ ꯊꯕꯛ ꯃꯆꯥ ꯑꯃ ꯇꯧꯕꯗꯒꯤ ꯑꯗꯣꯝꯗ ꯃꯥꯏ ꯑꯣꯟꯁꯤꯟꯕ ꯉꯝꯈꯤꯗꯕꯒꯤ ꯋꯥꯅꯤ꯫ ꯏꯃꯥ, ꯒꯣꯔꯃꯦꯟꯒꯤ ꯊꯕꯛ ꯃꯆꯥ ꯑꯃ ꯇꯧꯕ ꯍꯥꯏꯁꯤ ꯌꯥꯝ ꯀꯥꯟꯅꯈ꯭ꯔꯖꯥꯠꯅꯤ꯫ ꯑꯩꯈꯣꯏ ꯄꯥꯎꯡꯅ ꯊꯕꯛ ꯃꯆꯥ ꯑꯃ ꯇꯧꯔꯝꯗ꯭ꯔꯗꯤ ꯑꯩꯈꯣꯏ ꯉꯁꯤ ꯐꯪꯉꯤ ꯄꯦꯟꯁꯤꯟ ꯈꯔꯁꯦ ꯁꯤ ꯐꯪꯉꯝꯃꯣꯏꯗꯕꯅꯤ꯫ ꯑꯩꯈꯣꯏ ꯋꯥꯔꯤꯕ, ꯃꯤ ꯅꯨꯡꯉꯥꯏ ꯅꯨꯡꯉꯥꯏ ꯂꯩ꯫ ꯑꯩꯈꯣꯏ ꯊꯪꯅꯩ ꯃꯥꯝꯇꯣꯃꯥꯟꯁꯦ ꯁꯦꯟꯗꯣꯏ ꯐꯖꯅ ꯆꯥꯔꯒ ꯌꯨꯝꯖꯥꯎ ꯃꯊꯟꯇ ꯅꯨꯡꯉꯥꯏ ꯂꯩ꯫ ꯃꯔꯧ ꯃꯁꯤꯡ ꯂꯟ ꯊꯨꯝ ꯃꯌꯥꯝꯁꯤ ꯀꯅꯥ ꯁꯤꯟꯅꯔꯝꯗꯣꯏꯅꯣ ꯈꯪꯗꯦ꯫ ꯃꯔꯟ ꯃꯊꯨꯝ ꯃꯌꯥꯝꯁꯤ ꯃꯨꯜꯍꯧꯅꯕ ꯑꯩ ꯑꯣꯏꯅ ꯌꯣꯛꯑꯣꯅ ꯀꯦꯁꯜꯂꯨꯁꯤꯔꯥ ꯈꯪꯗꯦ꯫ ꯏꯃꯥ, ꯉꯔꯥꯡꯗꯤ ꯑꯣꯟꯊꯣꯛ ꯋꯥꯈ꯭ꯔꯦ꯫ ꯖꯒꯣꯏ ꯁꯥꯔꯤꯕ ꯑꯉꯥꯡꯁꯤꯡꯗꯨꯅ ꯊꯥ ꯁꯨꯗꯕ ꯀꯞ ꯀꯞ ꯂꯥꯎ ꯉꯥꯛꯇ꯫ ꯁꯦꯟꯅꯕ ꯑꯣꯟꯊꯣꯛ ꯋꯥꯈ꯭ꯔꯖꯥꯠꯅꯤ꯫ ꯃꯃꯥ ꯃꯄꯥꯁꯤꯡꯁꯤ ꯃꯆꯥ ꯖꯒꯣꯏ ꯁꯥꯔꯝꯅꯦꯅ ꯍꯔꯥꯎꯅ ꯑꯃꯨꯛꯇꯣꯏꯕ꯫ ꯌꯦꯠꯇ ꯑꯃꯨꯛ ꯆꯦꯞ, ꯑꯣꯏꯗ ꯑꯃꯨꯛ ꯆꯦꯞ, ꯂꯩꯕꯥꯛꯇ ꯑꯃꯨꯛ ꯈꯦꯠꯂꯤ꯫ ꯃꯁꯤꯗꯤ꯫ ꯑꯩꯗꯤ ꯃꯣꯏ ꯁꯣꯏꯈꯤꯗ꯭ꯔꯥ ꯈꯟꯕꯗ ꯃꯤꯍꯨꯟꯁꯦ ꯊꯥꯖꯤꯟꯅ ꯍꯨꯜꯂꯤ꯫ ꯑꯉꯥꯡ ꯇꯝꯕꯤꯕ ꯌꯥꯝ ꯋꯥꯏꯗ ꯏꯃꯥ, ꯐꯤ ꯃꯥꯡꯒꯦ ꯇꯧꯏꯗ꯫ ꯑꯣꯖꯥ ꯍꯥꯏꯕꯁꯤꯗꯤ ꯈꯔ ꯋꯥꯕ ꯇꯥꯕꯅꯤ꯫ ꯏꯃꯥ, ꯉꯁꯤꯗꯤ ꯈꯔ ꯍꯥꯎꯍꯜꯂꯨꯀꯣ, ꯂꯧꯈꯠꯄ ꯌꯥꯔꯛꯇ꯭ꯔꯤꯁꯦ ꯀꯨꯏꯔꯦꯀꯣ꯫ ꯍꯣꯔꯦꯟ ꯅꯨꯡꯗꯥꯡꯗꯤ ꯏ ꯊꯥꯡꯕ ꯑꯃ ꯇꯧꯁꯤ, ꯏꯁꯤꯡꯒꯤ ꯊꯋꯥꯏꯗꯣ꯫ ꯏꯃꯥ, ꯍꯤꯟꯖꯥꯡ ꯍꯥꯎꯍꯜꯂꯣ, ꯍꯤꯟꯖꯥꯡ ꯍꯥꯎꯍꯜꯂꯣ, ꯑꯩ ꯆꯠꯂꯦ꯫ ꯀꯔꯤꯅꯣꯅꯦ ꯑꯁꯨꯛ ꯌꯥꯝ ꯐꯤꯡꯅ ꯊꯣꯛꯈ꯭ꯔꯤꯁꯤꯅ? ꯑꯦ, ꯂꯥꯏꯁꯅꯥ, ꯅꯪ ꯂꯥꯛꯏꯔꯣ? ꯂꯥꯛꯑꯣ, ꯆꯪꯉꯣ ꯂꯥꯛꯑꯣ, ꯂꯥꯛꯑꯣ, ꯆꯪꯉꯤ ꯂꯥꯛꯑꯣ, ꯂꯥꯛꯑꯣ꯫ ꯑꯩ ꯈꯜꯂꯤꯅꯦ, ꯍꯨꯏꯁꯦꯟ ꯈꯨꯈꯣꯡꯁꯦ ꯆꯨꯝꯗꯦꯅ꯫ ꯂꯥꯛꯑꯣ, ꯆꯪꯁꯤ ꯂꯥꯛꯑꯣ꯫ ꯂꯨꯍꯣꯡꯗ꯭ꯔꯤꯉꯩꯗ ꯂꯩꯁꯥꯕꯤꯅꯅꯦ ꯀꯣꯏꯅꯕ ꯅꯨꯄꯥ ꯃꯌꯨꯝꯗ ꯆꯪꯕꯁꯦ ꯑꯩ ꯄꯥꯝꯗꯦ꯫ ꯇꯧꯉꯝꯕꯤ ꯌꯥꯝ ꯃꯥꯜꯂꯦꯕ꯫ ꯁꯦ, ꯁꯤꯗꯩ ꯂꯥꯏꯟꯁꯦ, ꯁꯦ, ꯁꯤꯗꯩ ꯑꯦꯔꯤꯌꯥꯁꯦ, ꯁꯤꯗꯩꯅꯦ ꯑꯩ ꯈꯣꯡ ꯊꯥꯡꯖꯜꯂꯣꯏ꯫ ꯌꯥꯔꯦꯅꯦ, ꯁꯤꯗꯩ ꯆꯪꯉꯛꯇ꯭ꯔꯁꯨ꯫ ꯑꯗꯨ ꯀꯩ ꯂꯩꯒꯦ? ꯅꯣꯏ ꯀꯩ ꯄꯦꯄꯔ ꯂꯧꯒꯦ? ꯄꯣꯛꯅꯐꯝ ꯂꯧꯋꯦ꯫ ꯉꯁꯤ ꯄꯥꯕ꯭ꯔꯥ? ꯀꯔꯤ ꯑꯔꯨꯕ ꯄꯥꯎ ꯂꯩꯒꯦ? ꯉꯁꯤ ꯏꯃꯣꯏꯅꯨ ꯒ꯭ꯌꯥꯁ ꯌꯦꯜꯂꯦ ꯍꯥꯏꯕꯅꯦ꯫ ꯑꯩꯈꯣꯏꯁꯨ ꯌꯥꯎꯔꯛꯄ꯫ ꯑꯗꯣ ꯁꯦ, ꯑꯩ ꯊꯕꯛ ꯊꯦꯡꯉꯕ, ꯒ꯭ꯌꯥꯁ ꯑꯝꯇ ꯂꯧꯕꯤꯔꯝꯃꯣ꯫ ꯑꯁ, ꯅꯪ ꯑꯗꯨꯃꯥꯏꯅ ꯁꯨꯝ ꯈꯜ ꯂꯩꯗꯧ ꯑꯣꯏꯇꯥꯔꯗꯤ ꯌꯥꯔꯦꯅꯦ꯫ ꯑꯩ ꯊꯣꯛ ꯇꯧꯖꯔꯣꯒꯦ꯫ ꯌꯥꯔꯦ, ꯌꯥꯔꯦ, ꯊꯝꯃꯝꯃꯣ, ꯑꯩ ꯇꯧꯔꯒꯦ꯫ ꯁꯦ, ꯒ꯭ꯌꯥꯁꯀꯤ ꯀꯥꯔꯗꯅꯦ, ꯁꯦꯜꯁꯨ ꯌꯥꯎꯔꯕꯅꯦ꯫ ꯑꯗꯣ, ꯑꯦꯅꯤꯍꯥꯎ ꯇꯧꯔꯒꯅꯦ, ꯌꯨꯝꯐꯧ ꯊꯤꯟꯖꯜꯂꯝꯃꯣ꯫ ꯑꯩꯈꯣꯏ ꯊꯝꯕꯥꯜ ꯂꯩꯍꯧꯕꯅꯦ꯫ ꯑꯩ ꯊꯕꯛ ꯊꯦꯡꯉꯦꯕ꯫ ꯑꯗꯣ ꯑꯔꯦꯝꯕ ꯁꯦꯜꯗꯣ ꯗꯥꯁꯥꯟ ꯊꯣꯛꯄ ꯀꯩꯅꯣꯝ ꯇꯧꯔꯣꯕ꯫ ꯑꯩ ꯆꯠꯂꯦ꯫ ꯍꯣꯏ꯫ ꯑꯦ, ꯂꯥꯏꯁꯅꯥ! ꯀꯥꯏ ꯆꯠꯂꯨꯏꯅꯣ? ꯑꯦ, ꯀꯩ ꯂꯩꯒꯦ? ꯀꯣꯏꯔꯛꯏꯔꯣ? ꯀꯩꯁꯨ ꯂꯩꯇꯦ, ꯁꯨꯝ ꯂꯥꯛꯄꯅꯦ꯫ ꯗꯥ ꯐꯔꯥꯕ, ꯑꯩꯈꯣꯏ ꯇꯝꯐꯥꯅ ꯍꯥꯏꯔꯤꯕ ꯉꯁꯤꯁꯦ ꯗꯥ ꯐꯔꯥꯕꯒꯤ ꯕꯥꯔꯗꯦꯅꯦꯅꯦ꯫ ꯍꯣꯏ, ꯃꯥꯅꯦ꯫ ꯍꯦꯄꯤ ꯕꯥꯔꯗꯦ꯫ ꯁꯦꯝ ꯇꯨ ꯌꯨꯅꯦ꯫ ꯀꯣꯡꯒ꯭ꯔꯦꯆꯨꯂꯦꯁꯟ, ꯗꯥ ꯐꯔꯥꯕ꯫ Yes, I am congrats. ꯆꯠꯂꯨꯈꯤꯒꯦ, ꯗꯥ ꯐꯔꯥꯕ꯫ ꯕꯦꯔꯥꯅꯤ, ꯍꯨꯏꯅꯦ ꯂꯁꯤꯡ ꯃꯐꯣꯟ ꯃꯨꯛꯇ ꯆꯥꯎꯏ꯫ ꯈꯣꯡꯉꯤꯗꯤ ꯌꯥꯛꯏꯕ꯫ ꯑꯦ, ꯗꯥ ꯁꯅꯥ, ꯑꯩꯈꯣꯏ ꯆꯦꯅ ꯒ꯭ꯌꯥꯁ ꯊꯤꯟꯖꯜꯂꯝꯃꯣ ꯍꯥꯏꯔꯛꯏꯔꯣ? ꯊꯤꯟꯖꯜꯂꯝꯃꯣ ꯅꯠꯇꯦꯅꯦ, ꯂꯧꯑꯣꯏꯅ ꯁꯦꯟ ꯄꯤꯁꯜꯂꯝꯃꯤꯅꯤꯅꯦ꯫ ꯑꯗꯨꯗꯤ ꯏꯃꯨꯡꯗ ꯑꯝꯇ ꯄꯨꯁꯤꯟꯃꯤꯟꯅꯔꯝꯖꯦ꯫ ꯑꯁ, ꯅꯣꯏ ꯖꯦꯜꯂꯔ ꯂꯩꯇ꯭ꯔꯣ? ꯂꯩꯇꯤꯌꯦ꯫ ꯁꯦ, ꯂꯩꯇꯦꯕ, ꯊꯥꯡꯖꯟꯃꯤꯟꯅꯔꯝꯖꯦꯕ꯫ ꯃꯈꯥꯗ ꯄꯥꯏꯔꯛꯑꯣ꯫ ꯑꯩ ꯇꯧꯒꯦ꯫ ꯁꯦ, ꯑꯩꯁꯨ ꯄꯥꯏꯔꯛꯀꯦꯕ꯫ ꯗꯥ ꯁꯅꯥ, ꯋꯥꯅꯤ ꯍꯥꯏꯕꯅꯦ꯫ ꯑꯗꯨꯗ ꯁꯤ ꯑꯝꯇ ꯄꯥꯟꯁꯤꯟꯕꯤꯔꯝꯃꯣ꯫ ꯁꯤꯗꯤ ꯍꯩꯇꯦꯍꯦ꯫ ꯑꯁ, ꯍꯩꯇꯦꯅꯦ꯫ ꯑꯩꯈꯣꯏ ꯆꯦꯒꯤ ꯎꯠꯂꯗꯤ ꯀꯃꯥꯏ ꯇꯧꯗꯣꯏꯕ? ꯁꯦ, ꯑꯩ ꯇꯥꯛꯀꯦꯕ꯫ ꯑꯝꯇ ꯄꯥꯟꯖꯜꯂꯣꯁꯦ꯫ ꯆꯤꯡꯉꯣ ꯍꯥꯟꯅ꯫ ꯑꯗꯨ ꯅꯝꯖꯜꯂꯣ꯫ ꯁꯤꯗꯤ ꯏꯔꯥꯏ ꯂꯥꯏ ꯂꯩꯔꯝꯃꯦꯍꯦ꯫ ꯀꯥꯏꯗꯩ ꯒ꯭ꯌꯥꯁꯁꯤ ꯌꯥꯝ ꯂꯥꯏꯔꯦ ꯁꯤꯗꯤ꯫ ꯂꯥꯏꯕꯅꯦ꯫ ꯑꯩ ꯆꯠꯂꯒꯦ꯫ ꯉꯥꯏꯈꯣ ꯗꯥ ꯁꯅꯥ, ꯆꯥ ꯊꯛꯈꯤꯁꯦ꯫ ꯉꯥꯏꯍꯥꯛꯇꯪ ꯐꯝꯈꯨ꯫ ꯆꯥ ꯊꯛꯑꯔꯣꯏ꯫ ꯏꯁꯤꯡ ꯒ꯭ꯂꯥꯁ ꯐꯖꯕ ꯑꯃ ꯊꯛꯀꯦ꯫ ꯗꯥ ꯁꯅꯥ, ꯏꯁꯤꯡ꯫ ꯑꯦ, ꯅꯣꯏ ꯆꯦ ꯐꯣꯇꯣꯁꯦ ꯂꯥꯜꯂꯦꯅꯦ꯫ ꯃꯥꯏ ꯁꯨꯃꯥꯏꯅ ꯇꯧꯔꯒ ꯆꯦꯞꯅ ꯇꯧꯔꯒ ꯆꯥꯏ ꯒ꯭ꯂꯥꯁꯇ ꯈꯨꯠ ꯄꯥꯏꯕꯁꯤ ꯇꯣꯛꯑꯁꯤ ꯌꯥꯗꯦ꯫ ꯁꯤ ꯈꯨꯀꯥꯞꯁꯤ ꯉꯥꯛꯇ ꯀꯥꯞꯄꯤꯃꯤ꯫ ꯀꯣꯂꯦꯖ ꯃꯦꯒꯥꯖꯤꯟꯗ ꯐꯪꯉꯤ ꯁꯤ ꯈꯨꯅꯝꯁꯤ ꯉꯥꯛꯇ꯫ ꯁꯤ ꯐꯖꯗꯦ ꯃꯉꯣꯟꯗ, ꯐꯖꯕꯈꯩ ꯂꯣꯏ ꯃꯥꯡꯉꯦ ꯍꯥꯏꯕꯁꯤ ꯌꯥꯗꯦ꯫ ꯁꯤ ꯒꯥꯔꯤꯅꯦꯅ ꯇꯧꯔꯤꯁꯦ ꯃꯈꯥ ꯂꯩꯈꯣꯝ ꯏꯇꯩ ꯇꯩꯔꯅ, ꯃꯃꯥꯏ ꯏꯀꯥꯏ ꯀꯥꯏꯔꯅ ꯂꯣꯏ ꯊꯤꯍꯜꯂꯦꯁꯦ, ꯐꯖꯔꯝꯅꯦꯅ ꯊꯤꯍꯜꯂꯦ꯫ ꯑꯩ ꯆꯠꯂꯒꯦ꯫ ꯁꯦ, ꯂꯨꯄꯥ 10 ꯂꯦꯝꯃꯛꯄꯅꯦ꯫ ꯆꯥꯛ ꯂꯥꯝꯃꯟꯗꯅ WT ꯈꯨꯅꯦ ꯆꯥꯊꯣꯛꯈ꯭ꯔꯦꯅ ꯅꯣꯏ ꯆꯦ ꯇꯝꯃꯨ꯫ ꯑꯃꯨꯛ ꯁꯥꯎꯔꯛꯀꯅꯤ꯫ ꯌꯥꯎꯁꯪꯒꯤ ꯁ꯭ꯄꯣꯔꯠꯇꯒꯗꯤ ꯏꯄꯥ ꯍꯣꯏꯁꯦ ꯅꯝꯕꯤꯅ ꯂꯩꯇꯦ ꯍꯦ꯫ ꯑꯇꯩ ꯑꯇꯩꯗꯤ ꯈꯪꯗꯦ ꯍꯦ꯫ ꯆꯤꯆꯦ, ꯄꯥꯕꯨꯡꯅ ꯅꯩꯔꯦꯍꯦ ꯅꯪ꯫ ꯑꯦ, ꯐꯣꯟ ꯂꯥꯛꯏꯅꯦꯍꯦ, ꯇꯟꯖꯥꯁꯤꯗ꯫ ꯁꯦ, ꯑꯃꯨꯛꯇ ꯄꯥꯏꯌꯣ, ꯐꯣꯟ ꯑꯃꯨꯛꯇ ꯑꯣꯛꯈꯤꯒꯦ꯫ ꯆꯤꯆꯦ, ꯅꯪ ꯑꯩꯅ ꯅꯩꯒꯦ ꯌꯦꯡꯉꯣ꯫ ꯍꯜꯂꯣ꯫ ꯍꯜꯂꯣ꯫ ꯀꯅꯥ ꯑꯣꯏꯔꯕꯅꯣ? ꯁꯤꯕꯨ ꯂꯩꯁꯅꯥꯈꯣꯏꯒꯤ? ꯀꯅꯥꯅꯣ ꯏꯕꯨꯡꯉꯣ ꯅꯪ? ꯑꯩ ꯂꯩꯁꯅꯥꯒꯤ ꯃꯃꯥꯟꯅꯕꯅꯤ꯫ ꯀꯔꯤ ꯂꯝꯗꯒꯤꯅꯣ? ꯅꯃꯤꯡꯅ ꯀꯔꯤ ꯀꯧꯏ? ꯍꯧꯖꯤꯛꯅ ꯀꯔꯤ ꯁꯤꯟꯐꯝ ꯄꯥꯏꯔꯤ? ꯑꯩꯒꯤ ꯃꯤꯡ ꯃꯣꯏꯔꯥꯡꯊꯦꯝ ꯂꯥꯟꯉꯝꯕ ꯃꯩꯇꯩ, ꯈꯨꯔꯥꯏꯗꯒꯤꯅꯤ꯫ ꯍꯧꯖꯤꯛ ꯍꯧꯖꯤꯛꯅ 27 GR south ꯁ꯭ꯔꯤꯅꯒꯔꯗ ꯃꯦꯖꯔ ꯑꯣꯏꯅ ꯂꯩꯖꯕꯅꯤ꯫ ꯑꯦꯛꯇꯤꯚ ꯁꯥꯔꯚꯤꯁꯁꯦ ꯄꯥꯕꯨꯡꯅ ꯌꯥꯝ ꯄꯥꯝꯖꯕ ꯁꯤꯟꯐꯝꯅꯤ, ꯅꯤꯄꯥ ꯊꯣꯛꯄ ꯁꯤꯟꯐꯝꯅꯤ꯫ ꯑꯩꯅ ꯐꯣꯟꯗ ꯋꯥꯔꯤ ꯁꯥꯕ ꯐꯪꯖꯕꯁꯦ ꯑꯣꯟꯊꯣꯛꯅ ꯅꯨꯡꯉꯥꯏꯖꯩ꯫ ꯑꯩꯕꯨ ꯄꯣꯛꯄꯤꯔꯝꯕ ꯄꯥꯕꯨꯡꯗꯨꯁꯨ ꯃꯅꯤꯄꯨꯔ ꯄꯨꯂꯤꯁꯀꯤ ꯀꯟꯁꯇꯦꯕꯜꯅꯤ꯫ ꯑꯗꯨꯒ ꯑꯩꯅ ꯄꯨꯂꯤꯁ ꯏꯟꯁꯄꯦꯛꯇꯔ꯫ ꯑꯝꯇ ꯉꯥꯏꯈꯣꯀꯣ꯫ ꯑꯥꯔꯃꯤ ꯑꯃꯒꯤ ꯃꯇꯤꯛ ꯃꯊꯧꯅꯥꯗꯣ ꯏꯄꯥꯗꯤ ꯑꯦꯄ꯭ꯔꯤꯁꯤꯌꯦꯠ ꯇꯧꯔꯤꯕꯅꯤ꯫ ꯍꯣꯏ, ꯄꯥꯕꯨꯡ꯫ ꯀꯥꯔꯒꯤꯜꯒꯤ ꯂꯥꯟꯗ ꯏꯪꯈ꯭ꯔꯕ ꯎꯟ ꯃꯔꯛꯇꯨꯗ ꯅꯈꯣꯏꯒꯤ ꯅꯇꯤꯛ ꯅꯊꯧꯅꯥ ꯐꯨꯗꯣꯛꯇꯨꯅ ꯂꯥꯟꯊꯦꯡꯅꯈꯤꯕꯗꯣ ꯏꯄꯥꯗꯤ ꯊꯃꯣꯏꯗ ꯀꯞꯆꯔꯤꯕꯅꯤ꯫ ꯍꯣꯏ, ꯄꯥꯕꯨꯡ꯫ ꯏꯆꯥꯅꯨꯄꯤ ꯂꯥꯛꯑꯦ꯫ ꯐꯣꯟꯁꯤ ꯃꯉꯣꯟꯗ ꯄꯤꯒꯦ꯫ ꯁꯦ, ꯅꯪꯒꯤ ꯐꯣꯟꯅꯤ꯫ ꯃꯤ ꯑꯥꯔꯃꯤ ꯑꯣꯐꯤꯁꯥꯔꯅꯤ, ꯔꯦꯁꯄꯦꯛ ꯇꯧꯅ ꯋꯥ ꯉꯥꯡꯉꯨ꯫ ꯍꯜꯂꯣ꯫ ꯍꯥꯏ, ꯂꯩꯁꯅꯥ꯫ ꯍꯧꯖꯤꯛꯀꯤꯗꯣ ꯑꯩꯈꯣꯏ ꯄꯥꯕꯨꯡꯅꯦ꯫ ꯃꯇꯥꯡ ꯌꯥꯝ ꯆꯥꯗ꯭ꯔꯕ꯭ꯔꯥ? ꯄꯥꯕꯨꯡꯒꯁꯨ ꯋꯥꯔꯤ ꯁꯥꯟꯅꯕꯤꯈ꯭ꯔꯦ꯫ ꯁꯤꯗꯩꯗ ꯃꯇꯥꯡ ꯆꯥꯏ ꯆꯥꯗꯦꯅ ꯑꯩꯅ ꯑꯃꯨꯛ ꯀꯩ ꯍꯥꯏꯗꯣꯏꯅꯣ? ꯅꯍꯥꯟ ꯃꯈꯩꯗꯤ ꯂꯩꯁꯅꯥꯒꯤ ꯈꯣꯟꯖꯦꯜ ꯇꯥꯕ ꯐꯪꯗꯕꯅꯤ꯫ ꯉꯁꯤꯗꯤ ꯅꯪꯒꯤ ꯈꯣꯟꯖꯦꯜ ꯇꯥꯕ ꯐꯪꯕꯁꯦ ꯑꯩ ꯌꯥꯝ ꯅꯨꯡꯉꯥꯏ꯫ ꯅꯪꯕꯨ ꯎꯕ ꯐꯪꯕꯒ ꯆꯞ ꯃꯥꯟꯅꯩ꯫ ꯑꯩ ꯌꯥꯝ ꯄꯦꯜꯂꯦ꯫ ꯑꯩꯗꯤ ꯄꯦꯟꯗꯦ, ꯁꯥꯎꯅꯤꯡꯉꯦ꯫ ꯀꯔꯤꯒꯤꯅꯣ? ꯑꯣ, ꯁꯣꯔꯤ꯫ ꯑꯩꯒꯤ ꯋꯥꯉꯥꯡꯗ ꯈꯔ ꯍꯦꯟꯖꯟꯈ꯭ꯔ ꯃꯥꯜꯂꯦ꯫ ꯑꯗꯨꯏ ꯅꯠꯇꯦꯗ, ꯑꯩꯗꯤ ꯏꯆꯝ ꯆꯝꯅ ꯐꯦꯁꯕꯨꯛ ꯐ꯭ꯔꯦꯟ ꯑꯃ ꯑꯣꯏꯅꯤꯡꯕ꯫ ꯑꯩꯒꯤ ꯋꯥꯈꯜꯗꯗꯤ ꯃꯔꯨꯞ ꯑꯣꯏꯅ ꯂꯣꯏꯅꯔꯝꯕꯗꯒꯤ ꯅꯨꯡꯁꯤꯅꯔꯛꯄ ꯑꯣꯏꯔꯛꯄ ꯌꯥꯏꯅ ꯈꯜꯂꯤ꯫ ꯅꯪꯒꯤ ꯑꯣꯄꯤꯅꯤꯌꯟ? ꯑꯦꯕꯁꯣꯂꯨꯠꯂꯤ ꯔꯣꯡ꯫ ꯊꯝꯖꯔꯒꯦ꯫ ꯂꯩꯔꯦ, ꯂꯩꯔꯦ꯫ ꯂꯩꯔꯦ꯫ ꯀꯗꯥꯏ, ꯀꯗꯥꯏ? ꯀꯗꯥꯏꯅꯣ? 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 ꯆꯦꯡ, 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 ꯆꯦꯡ꯫ ꯆꯦꯡ, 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 ꯆꯦꯡ꯫ ꯇꯞꯅ ꯐꯥꯕꯗꯣ꯫ ꯇꯞ ꯇꯧꯁꯤꯀꯣ꯫ ꯀꯩꯅꯣ ꯏꯅꯥꯎꯆꯥ, ꯅꯣꯏꯅ ꯃꯔꯥꯜ ꯂꯩꯇꯕ ꯊꯋꯥꯏꯁꯦ ꯇꯧꯕꯤꯁꯤꯅ? ꯊꯥꯁꯅꯥ, ꯌꯦꯟꯗꯦꯝ ꯊꯥꯛꯄꯅꯦ꯫ ꯄꯤꯔꯛꯑꯣ, ꯑꯩꯈꯣꯏ ꯆꯥꯊꯣꯛꯀꯦ, ꯄꯤꯔꯛꯑꯣ꯫ ꯑꯦ, ꯉꯥꯏꯈꯣ, ꯉꯥꯏꯈꯣ, ꯉꯥꯏꯈꯣ꯫ ꯄꯤꯔꯛꯑꯣ꯫ ꯑꯝ ꯇꯞꯊꯧ꯫ ꯏꯅꯥꯎꯆꯥ, ꯃꯩꯇꯩ ꯍꯥꯏꯕꯁꯤꯗꯤꯀꯣ, ꯌꯦꯛꯅꯕꯗ ꯊꯧꯅꯥ ꯐꯕꯅꯤ, ꯆꯪꯖꯔꯛꯄꯗ ꯊꯧꯖꯥꯟ ꯄꯤꯕꯅꯤ꯫ ꯌꯦꯟꯁꯦ ꯑꯩꯉꯣꯟꯗ ꯃꯊ꯭ꯋꯥꯏ ꯀꯟꯕꯤꯅꯕ ꯍꯥꯏꯅ ꯆꯪꯖꯔꯛꯑꯕꯅꯤ꯫ ꯅꯣꯏ ꯆꯥꯛꯈꯥꯎ ꯇꯥꯕ ꯌꯥꯔꯣꯏ꯫ ꯁꯤ ꯑꯩꯅ ꯄꯥꯏꯔꯦ ꯀꯣ꯫ ꯇꯥꯁꯅꯥ, ꯀꯥꯏꯁꯨ ꯂꯩꯇꯕ ꯌꯦꯟ ꯃꯆꯥꯗꯨꯒꯤ ꯑꯩꯈꯣꯏꯗ ꯃꯨꯛꯅꯔꯛꯀꯅꯨ꯫ ꯀꯩꯅꯣ ꯅꯪꯅ ꯑꯃꯨꯛ ꯈꯞꯆꯜꯂꯤꯗꯨꯅ? ꯌꯦꯟꯗꯣ ꯑꯩꯈꯣꯏ ꯇꯥꯟꯅꯔꯛꯄ꯫ ꯄꯤꯔꯛꯑꯣ꯫ ꯌꯦꯟꯁꯦ ꯅꯣꯏ ꯇꯥꯟꯅꯔꯁꯨ ꯑꯩꯅ ꯐꯥꯔꯦ, ꯅꯣꯏ ꯀꯩꯗꯧꯒꯦ ꯍꯥꯏꯕꯅꯣ? ꯍꯥ? ꯇꯥꯁꯅꯥ, ꯍꯣꯔꯦꯟ ꯐꯖꯅ ꯊꯣꯡꯉꯒꯅꯦ, ꯐꯤꯔꯥꯛ ꯃꯀꯟꯗꯣ ꯐꯖꯅ ꯇꯦꯡꯀꯣꯠ ꯑꯝꯗ ꯍꯥꯞꯄꯒꯅꯦ, ꯇꯥꯁꯅꯥꯗ ꯀꯠꯁꯜꯂꯛꯑꯒꯦꯕꯁꯦ꯫ ꯁꯦ, ꯄꯤꯔꯛꯑꯣꯕꯁꯦ꯫ ꯉꯥꯏꯈꯣ, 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 ꯉꯥꯏꯈꯣ꯫ ꯑꯩ ꯃꯀꯟ ꯐꯤꯔꯥꯛ ꯄꯥꯝꯕ ꯅꯨꯄꯥ ꯅꯠꯇꯦ꯫ ꯊꯋꯥꯏꯁꯤꯕꯨꯅꯦ, ꯃꯃꯥ ꯃꯄꯥ ꯁꯪꯅ ꯅꯤꯡꯊꯤꯅ ꯂꯣꯏꯒꯦꯅ ꯄꯥꯏꯕ ꯋꯥꯅꯤ꯫ ꯈꯪꯉꯕ? ꯑꯗꯣ ꯑꯗꯨꯗꯤ ꯀꯂꯞꯇ ꯇꯥꯒ ꯋꯥꯍꯜꯍꯜꯂꯤꯀꯣ꯫ ꯉꯥꯏꯈꯣꯅꯦ ꯅꯪꯕꯣ꯫ ꯌꯦꯟ ꯃꯆꯥꯁꯤꯒꯤꯗꯃꯛꯇ ꯅꯣꯏꯅ ꯀ꯭ꯂꯕꯇ ꯇꯥꯛꯇꯅ ꯋꯥꯖꯥꯎ ꯂꯟꯖꯥꯎ ꯊꯣꯛꯄꯗꯣ ꯅꯣꯏ ꯀꯥꯏꯗ꯭ꯔꯣ? ꯌꯦꯟꯁꯦ ꯑꯩ ꯂꯣꯏꯔꯅꯤ꯫ ꯁꯤ ꯃꯃꯜ ꯀꯌꯥꯅꯣ ꯍꯥꯏꯔꯛꯑꯣ꯫ 500 ꯄꯤꯌꯨ ꯍꯥꯏꯌꯣ꯫ ꯂꯨꯄꯥ 500 ꯄꯤꯔꯣ ꯑꯗꯨꯗꯤ꯫ ꯅꯣꯏ ꯂꯨꯄꯥ 500 ꯄꯤꯌꯨ ꯍꯥꯏꯔꯒ ꯑꯩꯅ ꯍꯦꯛꯇ ꯄꯤꯗꯧ ꯅꯠꯇꯦꯅꯦ꯫ ꯍꯧꯖꯤꯛ ꯃꯥꯔꯀꯦꯠ ꯔꯦꯠꯇ ꯀꯌꯥ ꯆꯠꯂꯤ, ꯗ꯭ꯔꯦꯁꯇꯅ ꯀꯌꯥꯅꯣ, ꯂꯥꯏꯐꯇꯅ ꯀꯌꯥꯅꯣ, ꯐꯖꯅ ꯈꯪꯗꯣꯛꯑꯒ ꯍꯪꯗꯣꯛꯑꯒ ꯑꯩ ꯅꯣꯏ ꯁꯦꯟ ꯄꯤꯔꯛꯀꯅꯤ꯫ ꯇꯒꯨꯞ ꯇꯔꯥꯏꯅ ꯑꯩꯅ ꯍꯦꯛꯇ ꯁꯦꯟ ꯄꯤꯔꯣꯏ ꯀꯣ꯫ ꯑꯩ ꯆꯠꯂꯦ꯫ ꯑꯁ, ꯅꯠꯇ꯭ꯔꯗꯤ꯫ ꯀꯌꯥ ꯇꯥꯔꯦ? ꯀꯦꯖꯤ 2.5ꯃꯨꯛ ꯇꯥꯔꯦꯕꯣ꯫ ꯑꯗꯨ ꯁꯦꯟ ꯑꯣꯏꯅ ꯀꯌꯥ ꯇꯥꯔꯦ? ꯂꯨꯄꯥ 500ꯃꯨꯛ ꯇꯥꯔꯦ꯫ 500 ꯑꯣꯏꯔꯗꯤ꯫ ꯑꯁ, ꯏꯕꯨꯡꯉꯣ, ꯅꯪ ꯁꯤꯗꯤ ꯑꯩꯉꯣꯟꯗ ꯃꯇꯝ ꯃꯥꯡꯍꯟꯕꯅꯤ꯫ ꯑꯁ, ꯀꯥꯔꯟ ꯇꯥꯔꯦ ꯇꯥꯏꯃꯤꯡꯁꯤꯗ꯫ ꯑꯦ, ꯗꯥ ꯁꯅꯥꯅꯤꯅꯦ꯫ ꯀꯗꯥꯏ? ꯗꯥ ꯁꯅꯥ! ꯆꯤꯆꯦ, ꯗꯥ ꯁꯅꯥ ꯂꯩꯔꯦ꯫ ꯂꯩꯁꯅꯥ, ꯇꯝꯐꯥ꯫ ꯗꯥ ꯁꯅꯥ, ꯌꯦꯟ ꯂꯩꯔꯝꯃꯤꯔꯣ? ꯅꯠꯇꯦꯗ, ꯋꯦꯠ ꯑꯣꯟꯕ ꯂꯥꯛꯄꯅꯤꯗ꯫ ꯀꯩꯗꯧꯕꯒꯤ? ꯂꯩꯀꯥꯏ ꯑꯉꯥꯡꯁꯤꯡꯒ ꯑꯩꯒ ꯇꯔꯥ ꯐꯥꯎꯅꯗꯕ ꯑꯃ ꯂꯩꯔꯦ꯫ ꯂꯩꯁꯅꯥ, ꯅꯪ ꯑꯍꯦꯟꯕ ꯁꯦꯟꯒ ꯌꯥꯎꯔꯗꯤ ꯂꯨꯄꯥ 500ꯃꯨꯛꯇ ꯄꯤꯔꯝꯃꯨꯕ꯫ ꯀꯔꯤꯒꯤꯅꯣ? ꯌꯥꯝ ꯊꯨꯅ ꯁꯤꯡꯉꯛꯀꯦꯗ꯫ ꯂꯩꯀꯥꯏ ꯇꯝꯅꯔꯥꯏ ꯑꯉꯥꯡꯁꯤꯡꯗ ꯌꯦꯟꯁꯦ ꯀꯜꯍꯧꯒꯦ ꯇꯧꯅꯤ꯫ ꯅꯪꯁꯦ ꯑꯣꯟꯊꯣꯛꯄꯅꯤꯍꯦ꯫ ꯑꯩꯗꯤ ꯅꯪꯒꯤ ꯌꯨꯝꯒꯤ ꯆꯥꯅꯕꯒꯤ ꯂꯩꯔꯤꯕꯣꯏ ꯅꯤꯡꯉꯨꯔꯦ꯫ ꯁꯦ, ꯅꯪ ꯁꯤꯗꯤꯕ, ꯁꯦ ꯂꯧꯔꯣ꯫ ꯑꯁ, ꯀꯥꯏꯗꯩꯅꯣꯗ꯫ ꯌꯨꯝꯗꯒ ꯊꯣꯡꯉꯗꯤ ꯑꯩꯈꯣꯏ ꯃꯥ ꯕꯤꯅꯥꯕꯣꯟ ꯆꯠꯈꯤꯕꯗꯩ ꯍꯜꯂꯛꯇꯧ ꯃꯥꯟꯗꯦ꯫ ꯑꯗꯨ ꯑꯣꯏꯔꯒ ꯗꯥ ꯁꯅꯥ, ꯌꯦꯟꯗꯣ ꯑꯩꯈꯣꯏ ꯍꯟꯗꯣꯛꯑꯒꯦꯕ, ꯄꯩꯁꯥꯗꯣ ꯁꯤꯡꯉꯛꯑꯅꯣꯕ꯫ ꯃꯩꯇꯩ ꯌꯦꯟꯅꯤ, ꯌꯥꯝ ꯍꯥꯎꯗꯧ ꯃꯥꯜꯂꯦꯕ꯫ ꯍꯥꯏꯍꯩꯗꯦꯅꯦ꯫ ꯃꯁꯤ ꯌꯦꯜꯂꯤꯡ ꯊꯥꯔꯛꯄ ꯌꯦꯟꯅꯤꯅꯦ꯫ ꯃꯤꯒꯤ ꯐꯠꯇꯕ ꯗꯣꯁꯥ ꯂꯥꯡꯕꯝꯈꯩ ꯁꯤ ꯌꯦꯟꯁꯤꯅ ꯂꯣꯏ ꯄꯨꯔ ꯆꯠꯂꯤꯅꯤꯅꯦ꯫ ꯅꯪ ꯍꯣꯔꯦꯟ ꯆꯅꯝ ꯇꯤꯜꯍꯧ ꯍꯥꯞꯆꯤꯜꯂꯒ ꯅꯕꯨꯛꯇꯨꯗ ꯂꯣꯏ ꯇꯥꯁꯤꯟꯈꯤꯗꯅ ꯉꯥꯎꯇ꯭ꯔꯪ ꯐꯩꯗꯪ ꯇꯧꯗꯅ ꯁꯦꯔꯥꯟ ꯇꯨꯔꯥꯟ ꯅꯥꯅ꯫ ꯌꯥꯔꯦ, ꯁꯦꯔꯥꯟ ꯇꯨꯔꯥꯟ ꯉꯥꯡꯒꯅꯨ꯫ ꯌꯦꯟꯗꯨꯒ ꯅꯁꯛꯇꯨꯒ ꯌꯥꯝ ꯃꯥꯟꯅꯩ꯫ ꯀꯩ ꯀꯩꯅꯣ ꯍꯥꯏꯔꯛꯑꯅꯤ, ꯆꯠꯍꯧꯔꯣ꯫ ꯑꯩ ꯆꯠꯂꯦ ꯑꯗꯨꯗꯤ꯫ ꯇꯝꯐꯥ꯫ ꯀꯩꯗꯧꯔꯒꯦ ꯗꯥ ꯁꯅꯥ? ꯌꯦꯟꯗꯣ ꯅꯪ ꯊꯣꯡꯗꯣꯏ ꯅꯠꯇ꯭ꯔꯣ? ꯎꯝ, ꯊꯣꯡꯗꯣꯏꯅꯦ꯫ ꯊꯥꯎ ꯅꯨꯡ ꯃꯣꯔꯣꯛ ꯍꯦꯔꯣꯛꯀꯗꯣ ꯌꯥꯝ ꯍꯦꯟꯖꯜꯂꯨꯅꯨꯀꯣ꯫ ꯅꯣꯏ ꯆꯦ ꯃꯁꯥ ꯈꯨꯐꯗꯁꯤꯒ ꯃꯈꯣꯡ ꯍꯥꯝꯗꯅ ꯑꯃꯨꯛ ꯅꯥꯗꯅ ꯇꯧꯅꯤꯀꯣ꯫ ꯌꯥꯔꯦ, ꯆꯪꯉꯁꯤ ꯂꯥꯛꯑꯣ꯫ ꯁꯦ, ꯁꯤ ꯆꯥꯎꯅꯦ, ꯆꯥꯁꯜꯂꯨꯅꯦ꯫ ꯃꯁꯛ ꯈꯪꯗꯦꯅ ꯏꯀꯥꯏꯔꯣ? ꯅꯪ ꯑꯩꯅ ꯃꯇꯝ ꯆꯥꯅ ꯔꯦꯁꯀ꯭ꯌꯨ ꯇꯧꯕꯩ ꯐꯕꯅꯤ꯫ ꯁꯥꯔꯣꯏ ꯉꯥꯔꯣꯏ ꯃꯌꯥꯝꯗꯨꯒꯤ ꯃꯈꯨꯠꯇ ꯅꯪ ꯉꯁꯥꯏ ꯃꯇꯠ ꯃꯇꯠ ꯇꯠꯂꯝꯅꯤ꯫ ꯅꯇꯨ ꯅꯁꯥ ꯇꯣꯉꯥꯟ ꯇꯣꯉꯥꯟ ꯇꯥꯔꯝꯅꯤ꯫ ꯑꯗꯨꯒꯅꯦ, ꯑꯩꯉꯣꯟꯗ ꯉꯁꯥꯏ ꯁꯦꯟ ꯄꯤꯔꯛꯄ ꯅꯨꯄꯤꯗꯣ, ꯅꯪ ꯀꯥꯎꯅꯤ꯫ ꯃꯥꯅ ꯁꯦꯟ ꯄꯤꯔꯝꯗ꯭ꯔꯕ, ꯅꯪ ꯑꯗꯨꯝ ꯇꯣꯏꯔꯦ꯫ ꯉꯁꯥꯏ ꯅꯨꯄꯤꯗꯣ ꯑꯩꯈꯣꯏ ꯌꯨꯝꯁꯤ ꯂꯥꯛꯇꯧ ꯀꯨꯏꯗ꯭ꯔꯕꯅꯤ, ꯅꯣꯏ ꯅꯇꯩꯃꯅꯤ꯫ ꯄꯦꯟꯁꯤꯜ ꯂꯨꯄꯥ 3000ꯈꯛ ꯂꯧꯅꯕ ꯍꯣꯠꯅꯕꯗ ꯁꯤꯒꯦ ꯇꯧꯏ꯫ ꯁꯤꯅꯤꯕꯣ꯫ ꯑꯗꯨꯅ ꯀꯗꯥꯏꯗꯩ ꯄꯨꯔꯛꯏꯕ ꯌꯦꯟꯅꯣ? ꯑꯩꯈꯣꯏꯐꯥꯎ ꯆꯥꯅꯤꯡꯉꯥꯏ ꯂꯩꯇ꯭ꯔꯤꯉꯩꯁꯦ ꯅꯪꯅ ꯌꯦꯟꯗ ꯂꯐꯣꯏꯒ ꯄꯤꯖꯗꯅ꯫ ꯀꯅꯥ ꯊꯥꯛꯄꯤꯅꯦ ꯂꯣꯏꯅꯣ? ꯏꯃꯥ, ꯅꯪꯁꯤꯃ ꯉꯥꯡꯈ꯭ꯔꯦ꯫ ꯁꯤ ꯁꯤꯒꯗꯕꯗꯩ ꯀꯜꯂꯛꯄ ꯌꯦꯟꯅꯦ꯫ ꯁꯤ ꯃꯤꯑꯣꯏꯕ ꯃꯤꯅꯨꯡꯁꯤ ꯅꯠꯇ꯭ꯔꯣ? ꯅꯪꯉꯣꯟꯗ ꯀꯅꯥꯅ ꯀꯟꯕꯤꯌꯨ ꯍꯥꯏꯔꯤꯕ? ꯆꯣ, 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 ꯆꯣ꯫ ꯀꯅꯥꯅꯣꯝ ꯄꯤꯊꯣꯛꯆꯣ, ꯆꯠꯂꯣ꯫ ꯑꯩꯈꯣꯏ ꯃꯥꯁꯤꯃ꯫ ꯑꯇꯩ ꯂꯥꯏꯔꯤ, ꯄꯦꯟꯁꯤꯜ ꯐꯪꯉꯝ ꯅꯠꯇ꯭ꯔꯣ? ꯂꯨꯄꯥ 500 ꯈꯛꯇ ꯄꯤꯗ ꯌꯥꯗ꯭ꯔꯦ꯫ ꯀꯔꯤꯒꯤ ꯁꯦꯟꯅꯣ? ꯑꯩꯅ ꯄꯨꯔꯛꯏꯕ ꯁꯦꯟꯁꯤꯗꯤꯅꯦ, ꯃꯤꯒꯤ ꯂꯣꯏ ꯁꯤꯡꯗꯣꯛꯈ꯭ꯔꯒ ꯂꯨꯄꯥ ꯑꯃꯐꯥꯎ ꯂꯦꯝꯗꯦ꯫ ꯅꯪꯕꯨ ꯃꯤꯅꯨꯡꯁꯤ ꯂꯩꯇꯕ ꯇꯧꯅꯨꯗ꯫ ꯃꯁꯤ ꯄ꯭ꯔꯦꯁꯇꯤꯖꯀꯤ ꯋꯥꯐꯝꯅꯤꯗ꯫ ꯑꯩꯅ ꯑꯇꯩ ꯑꯇꯣꯞꯄꯗꯩ ꯄꯨꯔꯨꯕꯗꯩ ꯑꯣꯏꯔꯗꯤ ꯐꯩ꯫ ꯅꯃꯧ ꯅꯨꯄꯤꯗꯩ ꯂꯥꯛꯂꯛꯄꯅꯤ꯫ ꯃꯆꯤꯜ ꯑꯁꯤ ꯀꯌꯥꯗ ꯉꯝꯃꯤꯕꯅꯣꯅꯦ ꯁꯦ? ꯅꯪꯉꯣꯟꯗ ꯁꯦꯟ ꯄꯤꯅꯦꯅ ꯄꯤꯔꯛꯏꯕ ꯅꯨꯄꯤꯗꯣ, ꯑꯗꯨꯅ ꯍꯦꯟꯅ ꯉꯛꯈ꯭ꯔꯦꯅꯦ꯫ ꯏꯃꯥ, ꯑꯩ ꯌꯥꯝ ꯏꯀꯥꯏ, ꯄꯤꯔꯛꯑꯣꯃꯤ꯫ ꯃꯤ ꯃꯑꯣꯡ ꯑꯃꯗ ꯈꯪꯅꯔꯤꯕꯅꯤ꯫ ꯑꯩꯅ ꯁꯨꯝ ꯏꯀꯥꯏ ꯏꯀꯥꯏꯅ ꯍꯥꯏꯔꯤꯗꯨ ꯀꯅꯥꯅ ꯇꯦꯟ ꯄꯤꯔꯛꯄꯅꯤ? ꯁꯤꯡꯗ꯭ꯔꯒ ꯀꯔꯤꯝ ꯍꯥꯏꯒꯗꯕꯗꯤ ꯂꯩꯇꯦ꯫ ꯍꯥꯏꯗꯤ ꯂꯧꯅ ꯂꯩꯅꯕꯗꯤ ꯅꯠꯇꯕꯅꯤꯅ ꯑꯦꯀꯥꯎꯟ ꯈꯤꯇꯪ ꯀ꯭ꯂꯤꯌꯥꯔ ꯑꯣꯏꯅ ꯆꯠꯅꯕ ꯄꯥꯝꯕꯒꯤ ꯋꯥꯅꯤ꯫ ꯅꯪꯉꯣꯟꯗ ꯁꯦꯟ ꯄꯤꯅꯦꯅ ꯄꯤꯔꯛꯏꯕ ꯅꯨꯄꯤꯗꯣ, ꯃꯗꯣ ꯃꯁꯛꯀ ꯌꯦꯡꯗꯅꯅꯦ, ꯏꯃꯥ ꯁꯤꯔꯣꯏꯀꯣ꯫ ꯏꯃꯥ, ꯌꯦꯡꯉꯨꯗ, ꯌꯦꯡꯉꯨꯗ, ꯆꯣꯞꯄꯣꯏꯗ꯫ ꯅꯆꯥꯅ ꯆꯤꯡꯈꯠꯂꯛꯄꯅꯤꯗ꯫ ꯂꯩꯃꯅꯤ, ꯂꯩꯃ꯫ ꯏꯃꯥꯒꯤ ꯎꯄꯨ ꯑꯃꯟꯅꯀ ꯁꯨꯝ ꯆꯥꯕ ꯃꯥꯏꯄꯣꯝꯕꯤꯒꯗꯣ ꯂꯣꯏ ꯂꯪꯊꯣꯛꯈ꯭ꯔꯣ, ꯀꯥꯟꯅꯔꯣꯏ꯫ ꯄꯤꯔꯤꯛ ꯄꯤꯔꯤꯛ ꯂꯪꯕ ꯇꯤꯛꯀꯤ, ꯈꯦꯎꯒꯤ ꯉꯥꯛꯇꯅꯤ ꯀꯥꯞꯁꯤꯜꯂꯛꯀꯗꯣꯏꯁꯦ꯫ ꯁꯦ꯫ ꯅꯍꯥꯟꯒꯤꯗꯨꯅꯦ꯫ ꯗꯥꯁꯅꯥ, ꯄꯤꯅꯤꯅ ꯄꯤꯔꯛꯑꯗꯤ ꯁꯦꯟꯗꯣꯏ ꯌꯥꯎꯅ ꯄꯤꯔꯛꯑꯣ꯫ 130 ꯀꯥꯕꯤꯗ꯫ ꯁꯦ꯫ ꯍꯣꯏ, ꯍꯣꯏ꯫ ꯐꯥꯒꯤ ꯇꯧꯅꯦ꯫ ꯗꯥꯁꯅꯥꯗ ꯑꯗꯨꯝ ꯊꯝꯖꯜꯂꯣ꯫ ꯍꯌꯦꯡ ꯁꯤꯖꯤꯟꯅꯅꯤꯀꯥꯟꯗ ꯄꯨꯂꯞ ꯂꯧꯒꯦ꯫ ꯁꯦꯟꯗꯣꯏꯁꯨ ꯁꯦꯂꯦꯞꯁꯨ꯫ ꯑꯁ, ꯑꯩꯉꯣꯟꯗ ꯊꯝꯃꯗꯤ ꯅꯪ ꯁꯦꯟꯗꯣꯏꯗꯤ ꯂꯥꯏꯔꯅ ꯁꯤꯂꯦꯞ ꯐꯥꯎ ꯌꯥꯎ ꯃꯥꯡꯗꯅꯕ꯫ ꯑꯁ, ꯗꯥꯁꯅꯥꯅ ꯑꯗꯨꯃꯥꯏꯅ ꯍꯥꯏꯕꯗꯨꯗꯅꯦ ꯑꯩꯅ ꯑꯃꯨꯛ ꯍꯤꯡ ꯍꯥꯏꯒꯠꯂꯛꯏꯁꯦ꯫ ꯅꯁꯥꯅ ꯅꯁꯥꯗ ꯑꯗꯨ ꯌꯥꯝ ꯊꯥꯖꯕ ꯉꯝꯗ꯭ꯔꯤ ꯀꯩꯒꯤꯅꯣ? ꯑꯗꯨꯒꯤ ꯋꯥꯕꯨꯗꯤ ꯅꯠꯇꯦꯗ꯫ ꯑꯗꯨꯃꯥꯏꯅ ꯁꯨꯝ ꯇꯧ ꯂꯩꯔꯗꯤ ꯁꯥꯡꯈ꯭ꯔꯕ ꯄꯨꯟꯁꯤꯗꯣ ꯀꯃꯥꯏ ꯆꯠꯇꯣꯏꯅꯣ? ꯀꯃꯥꯏ ꯃꯤ ꯑꯣꯏꯕ ꯉꯝꯗꯣꯏꯅꯣ, ꯗꯥꯁꯅꯥ? ꯑꯩ ꯃꯤ ꯁꯣꯏ ꯑꯣꯏꯅꯤ꯫ ꯃꯇꯥꯡ ꯑꯃ ꯆꯥꯗꯕꯩ ꯇꯧꯕ꯫ ꯍꯣꯏꯕ, ꯑꯗꯨꯁꯨ ꯆꯨꯝꯃꯤ꯫ ꯑꯗꯣ ꯗꯥꯁꯅꯥꯗꯤ ꯑꯩ ꯀꯔꯤꯒꯨꯝꯕ ꯑꯃ ꯇꯧꯗꯕ ꯌꯥꯗꯦ ꯍꯥꯏꯕꯒꯤ ꯋꯤꯜꯗꯨꯁꯨ ꯁꯨꯡꯎ ꯎꯗꯦ꯫ ꯑꯩꯅ ꯍꯥꯏꯁꯦ, ꯑꯍꯦꯟꯕ ꯄꯥꯝꯕꯩ ꯋꯥ ꯉꯥꯛ ꯅꯠꯇꯤꯌꯦ꯫ ꯗꯥꯁꯅꯥꯅ ꯂꯥꯏ ꯍꯔꯥꯎꯕꯒꯤ ꯑꯉꯥꯡ ꯖꯒꯣꯏ ꯇꯝꯕꯤꯕ, ꯂꯥꯏꯕꯨꯡꯗ ꯕꯥꯁꯤ ꯈꯣꯡꯕ, ꯑꯗꯨꯅꯗꯤ ꯀꯗꯥꯏ ꯐꯥꯎꯕ ꯄ꯭ꯔꯣꯐꯦꯁꯅꯦꯜ ꯑꯣꯏꯕ ꯉꯝꯒꯅꯤ? ꯍꯧꯖꯤꯛꯀꯤ ꯃꯇꯝꯁꯤꯗꯗꯤ ꯍꯤꯔꯝ ꯈꯨꯗꯤꯡꯗ ꯃꯌꯥꯗ ꯃꯩ ꯄ꯭ꯔꯦꯛ ꯄ꯭ꯔꯦꯛ ꯍꯧꯕ ꯀꯌꯥ ꯑꯃꯁꯨ ꯆꯟꯅꯐꯝ ꯂꯩꯇꯗꯅ ꯂꯩꯔꯦ꯫ ꯑꯗꯨꯒ ꯗꯥꯁꯅꯥꯗꯤ ꯍꯤꯔꯝꯁꯤꯗ ꯌꯥꯝ ꯈꯪ ꯍꯩꯗꯅ ꯇꯝꯃꯨꯗꯅ ꯑꯦꯛꯁꯦꯜ ꯑꯣꯏꯕꯁꯨ ꯅꯠꯇꯦ꯫ ꯗꯥꯁꯅꯥꯒꯤ ꯑꯣꯏꯅꯗꯤ ꯁꯤꯟꯐꯝꯁꯤꯗ ꯑꯁꯥꯟꯕ ꯃꯤꯠꯌꯦꯡ ꯌꯦꯡꯕꯗꯤ ꯆꯨꯝꯃꯣꯏꯅ ꯈꯜꯂꯤ꯫ ꯁꯤꯟꯐꯝꯁꯤꯗ ꯗꯥꯁꯅꯥꯅ ꯃꯈꯥ ꯇꯥꯅ ꯆꯠꯀꯦꯅ ꯈꯜꯂꯗꯤ ꯁ꯭ꯄꯦꯁꯦꯂꯥꯏꯁ ꯇꯧꯔꯣ꯫ ꯃꯍꯩꯁꯨ ꯆꯥꯅꯤ, ꯃꯤꯌꯥꯝꯒꯤ ꯏꯀꯥꯏ ꯈꯨꯝꯅꯕꯁꯨ ꯐꯪꯅꯤ꯫ ꯗꯥꯁꯅꯥꯅ ꯑꯗꯨꯃꯥꯏꯅ ꯄꯨꯡꯄꯪ ꯄꯪꯖꯜꯂꯒ ꯇꯨꯃꯤꯟꯅ ꯂꯩꯕꯩ ꯃꯇꯝꯗꯣ ꯍꯧꯖꯤꯛꯇꯤ ꯅꯠꯇ꯭ꯔꯦ꯫ ꯅꯪ ꯅꯁꯥ ꯑꯟꯗꯔ ꯒ꯭ꯔꯦꯖꯨꯋꯦꯠꯅꯤ꯫ ꯍꯣꯏ꯫ ꯑꯩꯁꯨ꯫ ꯇꯁꯦꯡꯅ, ꯑꯩ ꯅꯪꯒꯤ ꯈꯟꯕꯗ ꯌꯥꯝ ꯋꯥꯏ꯫ ꯑꯁꯨꯛ ꯀꯨꯏꯅ ꯑꯉꯥꯡ ꯑꯣꯏꯔꯤꯉꯩꯗꯩ ꯂꯣꯏꯅꯔꯛꯄꯁꯦ, ꯅꯪꯒꯤ ꯄꯨꯟꯁꯤꯒꯤ ꯄꯥꯟꯗꯝ ꯀꯔꯤꯅꯣ ꯍꯥꯏꯕ ꯉꯁꯤꯁꯨ ꯑꯩꯉꯣꯟꯗ ꯃꯌꯦꯛ ꯁꯦꯡꯅ ꯎꯕ ꯉꯝꯗ꯭ꯔꯤ꯫ ꯁꯤꯅꯅꯦ ꯑꯩꯕꯨ ꯋꯥꯍꯜꯂꯤꯁꯦ꯫ ꯗꯥꯁꯅꯥꯅ ꯃꯥꯏ ꯄꯥꯛꯇ꯭ꯔꯦ, ꯃꯤ ꯑꯣꯏꯕ ꯉꯝꯗ꯭ꯔꯦꯅ ꯑꯩ ꯂꯩꯊꯣꯛꯈꯤꯒꯗꯕ ꯅꯠꯇꯦ꯫ ꯑꯩ ꯅꯪꯒꯤꯗꯃꯛꯇ ꯑꯗꯨꯝ ꯂꯦꯞꯂꯤ, ꯂꯦꯞꯇꯨꯅꯁꯨ ꯂꯥꯛꯂꯤ꯫ ꯗꯥꯁꯅꯥ, ꯇꯥꯕ꯭ꯔꯣ? ꯗꯥꯁꯅꯥ, ꯇꯥꯔꯤꯕꯣ? ꯇꯥꯏ꯫ ꯑꯗꯨꯗꯤ ꯆꯠꯁꯤꯔꯥ? ꯊꯦꯡꯉꯅꯤ꯫ ꯅꯅꯥꯎꯁꯨ ꯃꯇꯣꯟꯗ ꯉꯥꯏꯔꯝꯃꯅꯤ꯫ ꯍꯣꯏ, ꯆꯠꯂꯁꯤ꯫ ꯑꯗꯣ ꯂꯪꯊꯣꯛꯈ꯭ꯔꯣ ꯌꯥꯔꯦ꯫ ꯑꯗꯨꯗꯤ ꯑꯉꯥꯡ ꯑꯣꯏꯔꯤꯉꯩ ꯄꯤꯛꯂꯤꯉꯩ ꯋꯥꯈꯜꯅꯤ꯫ ꯍꯧꯖꯤꯛꯇꯤ ꯑꯩꯈꯣꯏ ꯋꯥꯈꯜ ꯃꯄꯨꯡ ꯐꯥꯔꯦ꯫ ꯃꯦꯆꯨꯔ ꯑꯣꯏꯕ ꯋꯥꯈꯜ ꯈꯜꯂꯁꯦ꯫ ꯑꯉꯥꯡ ꯑꯣꯏꯔꯤꯉꯩ ꯄꯤꯛꯂꯤꯉꯩꯗꯒꯤ ꯍꯧꯅ ꯄꯥꯝꯖꯅ ꯊꯝꯖꯔꯛꯈꯤꯕ ꯄꯣꯠꯁꯛꯁꯤꯃꯗꯤ ꯋꯥꯈꯜ ꯃꯄꯨꯡ ꯐꯥꯔꯛꯑꯐꯥꯎ ꯃꯤꯔꯥꯏꯕ ꯉꯝꯗ꯭ꯔꯦ꯫ ꯃꯁꯦ ꯅꯪꯕꯨ ꯅꯨꯡꯁꯤꯕꯒꯤ ꯂꯦꯡꯗ꯭ꯔꯕ ꯈꯨꯗꯝꯅꯤ꯫ ꯆꯠꯁꯤꯔꯥ? ꯊꯥꯁꯅꯥ! ꯊꯥꯁꯅꯥ! ꯑꯦ, ꯊꯥꯁꯅꯥ! ꯅꯨꯡꯉꯥꯏꯕ ꯄꯥꯎ ꯑꯃ ꯄꯨꯔꯛꯑꯦꯍꯦ꯫ ꯍꯟꯗꯛ ꯑꯉꯥꯡ ꯖꯒꯣꯏ ꯇꯝꯕꯤꯕꯒꯤ ꯑꯣꯔꯗꯔ ꯑꯅꯤ ꯐꯪꯉꯦ꯫ ꯑꯩꯁꯨꯅꯦ, ꯈꯨꯠꯀꯁꯦ ꯏꯍꯤꯡ ꯅꯥꯍꯤꯡ ꯁꯥꯒꯩ ꯗꯣꯂꯣꯞꯇꯣ ꯊꯤꯜꯍꯧꯔꯒꯦ꯫ ꯅꯪꯁꯨꯅꯦ, ꯕꯥꯁꯤꯒꯗꯣ, ꯅꯆꯤꯟꯕꯥꯟꯒꯗꯣ ꯂꯦꯛꯊꯈꯩ ꯈꯣꯡꯍꯧꯔꯣ꯫ ꯑꯗꯨꯒ ꯍꯌꯦꯡꯗꯩ ꯆꯠꯄ ꯍꯧꯔꯁꯦ꯫ ꯃꯐꯝꯅ ꯑꯃꯅ ꯁꯤꯡꯖꯃꯩꯗ, ꯑꯃꯅ ꯀꯛꯋꯥꯗ꯫ ꯑꯩ ꯖꯒꯣꯏ ꯇꯝꯕꯤꯕꯩ ꯁꯤꯟꯐꯝ ꯇꯣꯛꯑꯦ꯫ ꯑꯦ, ꯀꯩꯅꯣ ꯍꯥꯏꯁꯤꯕꯣ? ꯑꯗꯨ ꯍꯦꯛꯇ ꯌꯥꯕ꯭ꯔꯣ? ꯀꯩꯗꯧꯕꯩ ꯊꯥꯗꯣꯛꯀꯗꯣꯏꯅꯣ? ꯅꯪꯉꯣꯟꯗ ꯀꯅꯥꯅ ꯑꯃꯨꯛ ꯍꯨ ꯀꯥꯝꯁꯤꯜꯂꯝꯃꯒꯦ? ꯍꯨ ꯀꯥꯝꯁꯤꯜꯂꯛꯄꯩ ꯋꯥ ꯅꯠꯇꯦꯗ꯫ ꯏꯁꯥ ꯏꯇꯣꯝꯅ ꯃꯨꯟꯅ ꯈꯜꯂꯀꯥꯟꯗ ꯁꯤꯟꯐꯝꯁꯦ ꯊꯥꯗꯣꯛꯑꯒꯦꯅ ꯋꯥꯔꯦꯞ ꯂꯧꯔꯛꯄꯩ ꯋꯥꯅꯤ꯫ ꯊꯥꯁꯅꯥ, ꯑꯉꯥꯡꯁꯦ ꯃꯃꯥꯒꯤ ꯄꯨꯛꯅꯨꯡꯗ ꯂꯩꯔꯤꯉꯩꯗ ꯗꯣꯛꯇꯔꯅ ꯑꯜꯇ꯭ꯔꯥꯁꯥꯎꯟ ꯂꯧꯔꯒ ꯅꯨꯄꯥꯅꯤ ꯅꯨꯄꯤꯅꯤ ꯍꯥꯏꯕꯁꯦ ꯂꯥꯏꯅ ꯈꯪꯕ ꯉꯝꯃꯤ꯫ ꯑꯩꯅ ꯅꯪꯒꯤ ꯅꯕꯨꯛ ꯃꯅꯨꯡꯗ ꯂꯩꯔꯤꯕ ꯋꯥꯈꯜꯗꯣ ꯑꯗꯨꯁꯨ ꯑꯩꯅ ꯂꯥꯏꯅ ꯈꯪꯕ ꯉꯝꯃꯤ꯫ ꯅꯪꯒꯤ 99ꯗ ꯆꯤꯛꯄ ꯂꯤꯟ ꯈꯥꯔꯧꯗꯨꯅꯅꯦ, ꯀꯥꯝꯃꯝꯃꯤ ꯑꯣꯏꯔꯝꯒꯅꯤꯅꯦ꯫ ꯅꯪ ꯃꯗꯨꯒ ꯄꯥꯔꯗꯤ ꯃꯤ ꯁꯨꯡꯑꯣꯏ ꯑꯣꯏꯔꯔꯣꯏ꯫ ꯅꯪ ꯕꯤꯟꯗꯥ ꯑꯣꯟꯅꯤꯍꯦ꯫ ꯑꯣ, ꯑꯗꯨꯒꯤꯔ ꯅꯪꯅ ꯃꯩꯍꯧꯔꯣꯟ ꯄꯨꯔꯥꯟ ꯐꯥꯛꯇꯣꯛꯏꯗꯣ? ꯍꯥ? ꯑꯩꯗꯤ ꯆꯞ ꯌꯨꯡꯅ ꯂꯦꯞꯄꯤ꯫ ꯅꯪꯅ ꯐꯅ ꯍꯥꯏꯔꯁꯨ ꯁꯤꯟꯐꯝꯁꯦ ꯁꯨꯡꯄꯥꯏ ꯄꯥꯏꯔꯔꯣꯏ꯫ ꯌꯥꯔꯕ? ꯅꯪꯁꯨ ꯌꯥꯏꯌꯦ꯫ ꯅꯨꯄꯤꯅꯦꯕꯨ ꯍꯥꯏꯔꯗꯤ ꯑꯋꯥꯊꯕꯤ ꯂꯥꯕꯗ ꯐꯅꯦꯛ ꯁꯦꯠꯂꯗꯤ ꯅꯨꯡꯁꯤ ꯑꯗꯨꯅꯤ꯫ ꯅꯪꯁꯨ ꯑꯩ ꯌꯥꯎꯗ꯭ꯔꯗꯤ ꯖꯒꯣꯏ ꯇꯝꯕꯤꯕꯗꯣ ꯉꯝꯗ꯭ꯔꯕꯣ? ꯑꯣꯖꯥ ꯁꯥꯕꯤꯒ ꯆꯠꯂꯒ ꯑꯗꯨꯝ ꯇꯝꯕꯤꯕ ꯌꯥꯗ꯭ꯔꯣ? ꯃꯗꯨꯏ ꯅꯨꯄꯥꯗꯨꯒ ꯄꯨꯜꯂꯒ ꯖꯒꯣꯏ ꯇꯝꯕ ꯆꯠꯇꯣꯏ ꯁꯔꯨꯛꯄꯨꯗꯤꯅꯦ, ꯄꯨꯈ꯭ꯔꯤꯗ ꯃꯍꯤꯛꯅ ꯕ꯭ꯔꯤꯛ ꯕ꯭ꯔꯤꯛ ꯁꯧꯕꯗꯣ, ꯃꯗꯨꯗ ꯆꯣꯡꯊꯔꯒꯅꯦ, ꯐꯨꯔꯤꯁꯦ ꯇꯥꯞ ꯇꯥꯏ ꯊꯨꯡꯍꯜꯂꯒꯅꯦ, ꯈꯣꯠꯂꯒ ꯂꯩꯒꯦ꯫ ꯐꯔꯕ, ꯑꯩꯈꯣꯏ ꯁꯤꯟꯐꯝꯁꯦ ꯊꯥꯗꯣꯛꯑꯁꯤ꯫ ꯑꯩ ꯂꯥꯏꯁꯅꯥꯅ ꯌꯥꯝ ꯊꯤ ꯉꯥꯡꯉꯤ꯫ ꯈꯜꯂꯨꯔꯒ ꯑꯩ ꯁꯨꯝ ꯇꯟꯁꯜꯂꯦ꯫ ꯁꯤ ꯁꯤꯟꯐꯝꯁꯦ ꯊꯥꯗꯣꯛꯑꯁꯤ꯫ ꯍꯧꯖꯤꯛꯇ ꯃꯔꯣꯟ ꯁꯦꯡꯉꯛꯑꯦꯅꯦ꯫ ꯑꯩꯅ ꯍꯥꯏꯗꯨꯅꯦꯕ, ꯁꯣꯏꯗꯅ ꯍꯨ ꯀꯥꯟꯕꯤꯔꯝꯒꯅꯦꯅ꯫ ꯐꯔꯦꯅꯦ, ꯃꯥꯅ ꯅꯪꯕꯨ ꯌꯥꯝ ꯅꯨꯡꯁꯤꯕꯤꯔꯒꯗꯤ ꯂꯨꯄꯥ ꯂꯥꯈ 5 ꯈꯛꯇ ꯄꯤꯔꯛꯑꯣ ꯍꯥꯏꯌꯨ꯫ ꯒꯟꯖꯥꯗꯣ ꯐꯖꯅ ꯆꯥꯎꯈꯥꯏꯔꯒꯅꯦ, ꯒꯨꯍꯥꯇꯤꯗ ꯇ꯭ꯔꯤꯞ ꯑꯃꯅꯤꯗ ꯀꯥꯞꯄꯨꯁꯦ꯫ ꯑꯗꯨꯏꯗꯤ ꯀꯔꯣꯔꯄꯇꯤꯗꯨ ꯁꯣꯏꯗ꯭ꯔꯦꯗꯅ꯫ ꯑꯗꯨꯒ ꯂꯣꯀꯞꯇ ꯂꯩꯕ, ꯑꯗꯨꯒ ꯍꯋꯥꯏ ꯂꯧꯈꯠꯄ꯫ ꯑꯗꯨꯅ ꯍꯦꯟꯅ ꯐꯠꯇ꯭ꯔꯣ, ꯐ꯭ꯔꯤꯗ ꯆꯥꯕꯗꯨꯅ? ꯅꯨꯡꯁꯤꯅꯕ ꯅꯨꯄꯤꯗꯒꯤ ꯃꯇꯦꯡ ꯂꯧꯕ ꯍꯥꯏꯁꯦ ꯌꯥꯝ ꯊꯤꯅ ꯏꯀꯥꯏꯗ꯫ ꯀꯩꯗꯧꯕ ꯏꯀꯥꯏꯗꯣꯏꯅꯣ? ꯃꯤ ꯑꯣꯏꯍꯟꯒꯦ ꯈꯜꯂꯗꯤ ꯃꯇꯦꯡ ꯏꯇꯦꯡ ꯂꯧꯅ ꯇꯥꯔꯦꯗꯅ꯫ ꯑꯩꯅ ꯁꯦꯝꯖꯕ ꯏꯪꯂꯤꯁ ꯄꯥꯎꯔꯧ ꯑꯃ ꯂꯩꯌꯦ, "God made tailor, tailor made gentleman"꯫ ꯑꯗꯨꯅ ꯑꯃꯨꯛ ꯀꯩ ꯍꯥꯏꯕ? ꯏꯁꯣꯔꯅ ꯇꯦꯂꯔ ꯁꯦꯝꯃꯤ, ꯑꯗꯨꯒ ꯑꯃꯨꯛ ꯇꯦꯂꯔꯅ ꯖꯦꯟꯇꯜꯃꯦꯟ ꯁꯦꯝꯃꯤ꯫ ꯃꯊꯪ ꯃꯊꯪ ꯁꯦꯝꯅꯕꯒꯤ ꯋꯥꯅꯤꯗ꯫ ꯅꯪ ꯏꯪꯂꯤꯁꯇꯨꯗꯤ ꯌꯨꯅꯤꯚꯔꯁꯤꯇꯤꯗꯐꯥꯎ ꯇꯝꯃꯝꯃꯣꯏ꯫ ꯑꯦ, ꯁꯤ ꯌꯦꯟꯁꯤꯗꯤ ꯀꯅꯥ ꯂꯣꯏꯔꯤꯕ? ꯑꯦ, ꯄꯥꯏꯅꯨ, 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 ꯑꯗꯨ ꯑꯩ ꯌꯦꯟꯅꯤ꯫ ꯇꯧꯅꯨ, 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 ꯇꯧꯅꯨ꯫ ꯃꯁꯤꯗꯤ ꯕꯤꯖꯤꯅꯦꯁ ꯂꯩꯔꯦꯍꯦ꯫ ꯍꯦ, ꯊꯥꯁꯅꯥ, ꯃꯁꯤ ꯀꯥꯎꯅ ꯌꯦꯟꯅꯤꯅꯦ꯫ ꯑꯁ, ꯄꯥꯡꯒꯜ ꯂꯣꯏꯔꯕ ꯀꯥꯎꯅ ꯌꯦꯟ ꯂꯣꯏꯔꯝꯒꯅꯤꯗ꯫ ꯁꯤꯖꯤꯟꯅꯕ ꯌꯥꯗꯧ ꯃꯥꯟꯗ꯭ꯔꯦꯗ꯫ ꯑꯁ, ꯌꯥꯅꯤꯗ, ꯌꯥꯅꯤꯗ꯫ ꯄꯣꯠ ꯂꯩ꯫ ꯅꯪ ꯇꯥ ꯂꯐꯣꯏ ꯈꯪꯉꯤꯗꯅ? ꯌꯦꯟ ꯇꯨꯅꯕꯗꯕ ꯄꯩꯁꯥ ꯇꯕꯟꯅ ꯐꯪꯈ꯭ꯔꯖꯥꯠꯅꯤꯍꯦ꯫ ꯃꯥꯒꯤ ꯄꯥꯟ ꯗꯨꯀꯥꯟ ꯃꯥꯟꯕ ꯂꯦꯇ꯭ꯔꯤꯟ ꯑꯃ ꯌꯦꯡꯊꯣꯡ ꯃꯔꯛꯇ ꯉꯥꯔ ꯂꯩꯕꯗꯣ, ꯃꯗꯨꯒꯗꯨ ꯆꯦꯛꯅꯒ ꯁꯥꯗꯅꯕ, ꯃꯅꯨꯡ ꯑꯁꯦ ꯇꯥꯏꯜꯒ ꯅꯞꯇꯅꯕ ꯂꯪꯇ꯭ꯔꯤꯛ ꯂꯪꯈ꯭ꯔꯖꯥꯠꯅꯤ꯫ ꯏꯁꯤꯡꯒꯁꯦ ꯃꯊꯛꯇꯒꯤ ꯋꯥ ꯋꯥ ꯀꯥꯞꯊꯗꯅꯕ꯫ ꯑꯁ, ꯃꯁꯤ ꯀꯥꯟꯅꯗꯦ꯫ ꯇꯥ ꯂꯐꯣꯏꯗ ꯄꯨꯔꯒꯅꯦ, ꯇ꯭ꯔꯦꯅꯤꯡ